ꯁ꯭ꯀꯨꯂꯤꯡꯁꯦ ꯁꯤꯗ ꯄꯩꯁꯥꯁꯦ ꯆꯪꯍꯟꯕꯤꯈꯤꯗ꯭ꯔꯦ꯫ ꯍꯥꯏꯗꯤ ꯀ꯭ꯂꯥꯁ 10ꯗꯁꯨ, 10 ꯐꯥꯎꯗꯁꯨ ꯑꯗꯨꯝ ꯇꯣꯄꯔ ꯇꯥꯔꯛꯄꯅ ꯃꯔꯝ ꯑꯣꯏꯔꯒ ꯐ꯭ꯔꯤ ꯁꯤꯠ ꯄꯤꯕ ꯁ꯭ꯀꯨꯜꯒꯤ, ꯑꯗꯨ ꯐ꯭ꯔꯤ ꯁꯤꯠꯇꯨ ꯑꯗꯨꯝ ꯇꯝꯃꯛꯑꯦ꯫ ꯅꯦꯠ ꯊꯤꯡꯖꯤꯟꯕꯁꯦ ꯌꯥꯝꯗꯤ ꯑꯃꯥꯡꯕ ꯑꯃꯅꯤ꯫ ꯍꯥꯏꯗꯤ ꯑꯩꯈꯣꯏꯒꯤ, ꯑꯩ ꯏꯁꯥꯃꯛꯇ ꯊꯣꯛꯈꯤꯗ꯭ꯔꯒꯁꯨ ꯑꯣꯟꯂꯥꯏꯟꯗ ꯀꯣꯆꯤꯡ ꯇꯧꯕ ꯃꯤ ꯃꯌꯥꯝ ꯑꯃ ꯂꯩ ꯍꯥꯏꯇꯥꯔꯦ꯫ ꯍꯣꯏ, ꯍꯣꯏ꯫ ꯍꯥꯏꯗꯤ ꯅꯤꯠꯀꯤꯗꯃꯛꯇ ꯅꯠꯇ꯭ꯔꯒ ꯖꯤꯏꯒꯤꯗꯃꯛꯇ ꯀꯣꯆꯤꯡ ꯇꯧꯕ, ꯑꯇꯣꯞ ꯑꯇꯣꯞꯄ ꯀꯝꯄꯤꯇꯤꯇꯤꯞ ꯑꯦꯛꯖꯥꯃꯤꯅꯦꯁꯟ ꯃꯌꯥꯝꯒꯤ ꯀꯣꯆꯤꯡ ꯇꯧꯕꯁꯦ ꯍꯧꯖꯤꯛꯇꯤ ꯑꯣꯟꯂꯥꯏꯟꯗꯅ ꯑꯌꯥꯝꯕ ꯇꯧꯅꯔꯦꯕ꯫ ꯍꯣꯏ, ꯍꯣꯏ꯫ ꯑꯗꯣ ꯑꯣꯟꯂꯥꯏꯟꯗ ꯇꯧꯕꯁꯤꯡꯗꯨꯒꯤꯗꯤ ꯃꯣꯏꯗꯤ ꯈꯨꯗꯣꯡꯆꯥꯗꯕ ꯀꯌꯥ ꯃꯥꯌꯣꯛꯅꯔꯝꯒꯅꯦꯕ꯫ ꯍꯣꯏ, ꯍꯣꯏ꯫ ꯃꯥꯌꯣꯛꯁꯨ ꯃꯥꯌꯣꯛꯅꯒꯅꯤ꯫ ꯑꯗꯨꯅ ꯃꯁꯤꯃꯗꯤ ꯇꯧꯗꯕꯅ, ꯍꯥꯏꯗꯤ ꯅꯦꯠꯁꯤꯗꯤ, ꯍꯥꯏꯗꯤ ꯃꯣꯏ ꯑꯗꯨꯒꯤꯗꯃꯛꯇ ꯈꯜꯂꯒꯗꯤ, ꯑꯗꯣꯝꯗ ꯌꯦꯡ ꯇꯥꯔꯒꯗꯤ ꯊꯤꯡꯍꯟꯅꯤꯡꯗꯕ ꯑꯗꯨꯅꯦ ꯑꯩꯅ ꯐꯣꯡꯗꯣꯛꯅꯤꯡꯉꯤꯁꯦ꯫ ꯑꯣꯀꯦ꯫ ꯃꯦꯟꯂꯤ ꯗꯔꯀꯥꯔ ꯂꯩꯔꯤꯁꯦ ꯃꯃꯥꯅꯤ ꯍꯥꯏꯅ ꯑꯩ ꯊꯝꯖꯒꯦ꯫ ꯍꯣꯏ꯫ ꯃꯃꯥꯒꯤ ꯊꯧꯗꯥꯡꯁꯤ ꯌꯥꯝ ꯆꯥꯎꯋꯦꯕ꯫ ꯁꯨꯝ ꯀꯅꯥꯒꯨꯝꯕꯅ ꯃꯃꯥꯅ ꯊꯧꯗꯥꯡ ꯀꯌꯥꯝ ꯂꯧꯕꯤꯔꯛꯈꯤꯒꯦ, ꯀꯌꯥꯝ ꯋꯥꯕꯤꯔꯛꯈꯤꯒꯦ, ꯁꯤ ꯏꯟꯇꯔꯚ꯭ꯌꯨꯁꯤ ꯌꯥꯝ ꯇꯣꯏꯅ ꯍꯪꯒꯜꯂꯦꯕꯀꯣ꯫ ꯆꯨꯝꯃꯦ, ꯆꯨꯝꯃꯦ꯫ ꯑꯗꯣ ꯃꯃꯥꯒꯤ ꯊꯧꯗꯥꯡꯁꯤ ꯀꯌꯥꯝꯅꯣ ꯀꯩꯅꯣ ꯍꯥꯏꯕꯁꯦ ꯑꯩꯒꯤ ꯑꯣꯏꯕ ꯃꯣꯠꯇꯗꯤ ꯑꯩꯅ ꯊꯝꯖꯅꯤꯡꯉꯤꯁꯦ, ꯍꯣꯏ, ꯍꯣꯏ꯫ ꯊꯕꯛ ꯈꯨꯗꯤꯡꯃꯛ, ꯊꯧꯗꯥꯡ ꯈꯨꯗꯤꯡꯃꯛ ꯃꯃꯥꯒꯤ ꯑꯌꯥꯝꯕꯅ ꯑꯣꯏ ꯍꯥꯏꯒꯦ, ꯊꯝꯖꯒꯦ꯫ ꯍꯣꯏ, ꯍꯣꯏ꯫ ꯗꯤꯁꯤꯄ꯭ꯂꯤꯟꯗ ꯑꯣꯏꯔꯦ, ꯃꯦꯟꯇꯦꯜꯂꯤ ꯍꯦꯜꯗꯤ, ꯃꯥꯒꯤ ꯇꯥꯏꯝ ꯃꯦꯅꯦꯖ ꯇꯧꯕ, ꯄ꯭ꯔꯦꯌꯔ ꯇꯧꯍꯟꯕ, ꯑꯩꯈꯣꯏꯒꯤ ꯀꯜꯆꯔ ꯃꯁꯛ ꯈꯪꯍꯟꯕ, ꯁꯤ ꯈꯨꯗꯤꯡꯃꯛꯁꯦ ꯑꯩꯈꯣꯏꯅ ꯃꯃꯥꯁꯤꯡꯅ ꯀꯣꯏꯁꯟ ꯁꯣꯂꯨꯁꯟ ꯇꯧꯕ ꯉꯝꯗꯕꯗꯤ ꯌꯥꯏ, ꯃꯈꯣꯏꯒꯤ ꯁ꯭ꯇꯗꯤꯒꯤ ꯃꯔꯝꯗ 11, 12, 8, 9 ꯀꯣꯏꯁꯟ ꯁꯣꯜꯕ ꯇꯧꯕꯤꯕ ꯉꯝꯗꯕꯗꯤ ꯌꯥꯏ꯫ ꯉꯝꯕꯁꯨ ꯑꯗꯨꯝ ꯉꯝꯕꯁꯨ ꯌꯥꯎꯏ꯫ ꯑꯗꯨꯅ ꯑꯃꯗ ꯊꯝꯈ꯭ꯔꯒ, ꯑꯗꯨꯒ ꯑꯦꯅꯤ ꯄ꯭ꯔꯣꯕ꯭ꯂꯦꯝ ꯈꯨꯗꯤꯡꯃꯛ ꯁꯣꯂꯨꯁꯟ ꯇꯧꯅꯕ ꯍꯣꯠꯅꯔꯤꯕꯁꯦ ꯃꯃꯥꯅꯤ ꯍꯥꯏꯅ ꯊꯝꯖꯒꯦ꯫ ꯌꯥꯝ ꯆꯨꯝꯃꯦ꯫ ꯁꯤꯃꯇꯪ꯫ ꯑꯉꯥꯡ ꯍꯥꯏꯕꯁꯤ ꯂꯣꯏꯅꯃꯛ ꯍꯩꯇꯅ ꯈꯪꯗꯅ ꯂꯣꯏꯅꯃꯛ ꯂꯥꯛꯄꯅꯤ, ꯑꯗꯨꯕꯨ ꯒꯥꯏꯗ ꯈꯔꯗꯤ ꯗꯔꯀꯥꯔ ꯂꯩ꯫ ꯒꯥꯏꯗꯁꯤꯡꯗꯨ ꯑꯩꯈꯣꯏꯅ ꯃꯇꯝ ꯃꯇꯝꯗꯨꯒꯤ ꯆꯥꯅ ꯆꯥꯅꯕ, ꯃꯇꯝ ꯃꯇꯝꯗꯨꯒꯤ ꯊꯥꯛ ꯊꯥꯛꯇꯨꯒꯤ ꯆꯥꯅ ꯆꯥꯅꯕꯗꯨ ꯒꯥꯏꯗꯇꯨ ꯄꯤꯕꯤꯔꯒ ꯑꯗꯨꯝ ꯆꯠꯄ꯫ ꯑꯗꯨꯒ ꯆꯨꯝꯅ ꯁꯦꯡꯅ ꯃꯃꯥ ꯃꯄꯥ ꯍꯥꯏꯕꯁꯤ ꯂꯣꯏꯅꯃꯛ ꯗꯔꯀꯥꯔꯅꯤ, ꯇꯧꯕꯇꯕꯨ ꯃꯁꯥꯁꯨ ꯌꯥꯝꯅ ꯗꯔꯀꯥꯔ ꯂꯩꯕ, ꯑꯉꯥꯡꯗꯨꯒꯤꯁꯨ ꯗꯔꯀꯥꯔ ꯂꯩꯕ꯫ ꯑꯗꯨ ꯄꯨꯝꯅꯃꯛꯁꯤ ꯃꯃꯥꯒ ꯃꯄꯥ ꯂꯣꯏꯅꯅ ꯑꯉꯥꯡꯗꯨꯒ ꯆꯨꯁꯤꯟꯅꯔꯀꯥꯟꯗꯗ ꯃꯁꯤ ꯑꯐꯕ ꯃꯤ ꯑꯃ ꯑꯣꯏ ꯍꯥꯏꯕꯗꯨ ꯑꯩ ꯋꯥꯐꯝꯗꯒꯤ ꯍꯥꯏꯖꯒꯦ꯫ ꯍꯟꯗꯛꯇ 2025ꯀꯤ ꯅꯤꯠꯀꯤ ꯑꯦꯛꯖꯥꯝ ꯗꯤꯀ꯭ꯂꯥꯔ ꯇꯧꯈꯤꯕ ꯃꯇꯝꯗ ꯑꯩꯈꯣꯏꯒꯤ ꯃꯅꯤꯄꯨꯔꯒꯤ ꯑꯣꯏꯅ ꯃꯩꯇꯩ ꯄꯥꯉꯜꯒꯤ ꯏꯆꯤꯟ ꯏꯅꯥꯎꯁꯤꯡꯒꯤ ꯃꯔꯛꯇ ꯈ꯭ꯋꯥꯏꯗꯒꯤ ꯃꯀꯣꯛ ꯊꯣꯡꯕ ꯑꯣꯏꯕꯤꯔꯛꯑꯕ ꯑꯩꯈꯣꯏꯒꯤ ꯏꯅꯥꯎ, ꯃꯤꯡ ꯑꯣꯏꯅ ꯍꯪꯒꯠꯆꯔꯕꯗ ꯃꯨꯍꯝꯃꯗ ꯑꯐ꯭ꯔꯥꯁ ꯕꯥꯕꯣꯏ, ꯂꯤꯂꯣꯡ ꯍꯧꯔꯩꯕꯤ ꯃꯌꯥꯏ ꯂꯩꯀꯥꯏꯗ ꯄꯣꯛꯆꯕ, ꯑꯄꯣꯛꯄꯒꯤ ꯃꯤꯡꯅ ꯃꯨꯍꯝꯃꯗ ꯑꯕꯗꯨꯜ ꯔꯁꯤꯗ, ꯑꯗꯨꯒ ꯑꯩꯈꯣꯏꯒꯤ ꯑꯄꯣꯛꯄꯤꯒꯤ ꯃꯤꯡꯅ ꯃꯤꯁꯇ꯭ꯔꯦꯁ ꯔꯍꯤꯃꯥ꯫ ꯍꯥꯏꯔꯤꯕ ꯑꯁꯤꯒꯤ ꯑꯩꯈꯣꯏꯒꯤ ꯏꯆꯥ ꯃꯔꯤꯒꯤ ꯃꯅꯨꯡꯗ ꯑꯍꯨꯝꯁꯨꯕ ꯑꯣꯏꯅ, ꯑꯗꯨꯒ ꯅꯨꯄꯥ ꯂꯛꯇ ꯃꯊꯟ ꯈꯛꯇꯃꯛ ꯐꯪꯖꯕ, ꯌꯥꯝꯅ ꯇꯥꯡꯅ ꯐꯪꯖꯕ ꯑꯗꯨꯒꯨꯝꯕ ꯑꯩꯈꯣꯏꯒꯤ ꯏꯅꯥꯎ ꯑꯃꯈꯛꯅꯤ꯫ ꯃꯍꯥꯛ ꯑꯁꯤ 2024ꯒꯤ ꯀꯥꯎꯟꯁꯤꯜꯅ ꯂꯧꯕ ꯑꯦꯛꯖꯥꯝꯗꯁꯨ ꯁꯥꯏꯟꯁ ꯁ꯭ꯇ꯭ꯔꯤꯝꯒꯤ ꯑꯣꯏꯅ ꯑꯩꯈꯣꯏꯒꯤ 13 ꯄꯣꯖꯤꯁꯟꯒꯤ ꯃꯅꯥ ꯐꯪꯕꯤꯈ꯭ꯔꯕ ꯑꯗꯨꯒꯨꯝꯂꯕ ꯏꯅꯥꯎ ꯑꯃꯈꯛꯅꯤ꯫ ꯑꯗꯨꯅ ꯉꯁꯤ ꯑꯁꯤ ꯑꯩꯈꯣꯏ ꯍꯟꯗꯛꯀꯤ ꯑꯦꯛꯖꯥꯝ ꯑꯁꯤꯗ ꯃꯍꯥꯛꯅ ꯃꯥꯏ ꯄꯥꯛꯂꯛꯈꯤꯕ ꯍꯥꯏꯕꯁꯤ ꯑꯩꯈꯣꯏꯒꯤ ꯌꯥꯝꯅ ꯃꯅꯤꯄꯨꯔꯒꯤ ꯑꯗꯨꯒ ꯑꯩꯈꯣꯏꯒꯤ ꯁꯣꯠꯊꯔꯕ ꯃꯩꯇꯩ ꯄꯥꯉꯜ ꯏꯆꯤꯟ ꯏꯅꯥꯎꯁꯤꯡꯒꯤꯁꯨ ꯃꯔꯛꯇ ꯇꯣꯝꯊꯤꯟ ꯑꯣꯏꯅ ꯁꯥꯠꯆꯕ ꯑꯗꯨꯒ ꯌꯥꯝꯅ ꯇꯥꯡꯅ ꯐꯪꯕ ꯃꯅꯤꯒꯨꯝ ꯑꯩꯈꯣꯏ ꯂꯧꯖꯔꯀꯥꯟꯗ ꯃꯍꯥꯛꯀ ꯑꯃꯨꯛꯇꯪ ꯎꯅꯖꯔꯒ ꯃꯇꯧ ꯀꯔꯝꯅ ꯍꯥꯏꯔꯤꯕ ꯅꯤꯠꯀꯤ ꯑꯦꯛꯖꯥꯝ ꯑꯁꯤ ꯃꯥꯏ ꯄꯥꯛꯂꯛꯈꯤꯕꯅꯣ, ꯂꯣꯏꯅꯅ ꯃꯁꯤꯗ ꯊꯦꯡꯅꯔꯛꯈꯤꯕ ꯃꯍꯥꯛꯀꯤ ꯑꯩꯈꯣꯏꯒꯤ ꯁ꯭ꯇꯗꯤꯗ ꯀꯔꯤ ꯀꯔꯤ ꯁ꯭ꯇ꯭ꯔꯒꯜ ꯇꯧꯔꯛꯈꯤꯕꯅꯣ ꯍꯥꯏꯕ ꯑꯗꯨꯒꯨꯝꯕ ꯑꯋꯥ ꯅꯨꯡꯉꯥꯏꯒꯤ ꯑꯩꯈꯣꯏꯒꯤ ꯄꯥꯎꯗꯝ ꯑꯗꯨ ꯃꯤꯌꯥꯝꯗ ꯊꯝꯖꯅꯅꯕꯒꯤꯗꯃꯛꯇꯅꯤ ꯍꯥꯏꯗꯨꯅ ꯑꯩꯈꯣꯏ ꯂꯥꯛꯆꯕꯅꯤ꯫ ꯑꯗꯨꯅ ꯑꯍꯥꯟꯕꯃꯛꯇꯗ ꯑꯩꯈꯣꯏ ꯏꯅꯥꯎꯕꯨ ꯂꯤꯂꯣꯡ ꯕꯨꯂꯦꯇꯤꯟꯒꯤ ꯃꯥꯏꯀꯩꯗꯒꯤ ꯍꯥꯏꯅꯤꯡꯉꯥꯏ ꯂꯩꯇꯅ ꯊꯃꯣꯏ ꯄꯦꯟꯅ ꯊꯥꯒꯠꯆꯕ ꯑꯃꯗꯤ ꯀꯪꯒ꯭ꯔꯦꯆꯨꯂꯦꯁꯟ ꯄꯤꯖꯔꯤ꯫ Thank you. ꯑꯩꯈꯣꯏꯅ ꯌꯥꯝ ꯅꯨꯡꯉꯥꯏꯖꯕꯗꯨꯅꯤ, ꯍꯟꯗꯛ ꯏꯅꯥꯎꯅ 2025ꯀꯤ ꯅꯤꯠꯀꯤ ꯑꯦꯛꯖꯥꯝꯁꯤꯗ ꯑꯗꯨꯛꯀꯤ ꯃꯇꯤꯛ ꯃꯥꯔꯛ ꯋꯥꯡꯅ ꯐꯪꯕ, ꯍꯥꯏꯕꯗꯤ ꯏꯅꯥꯎꯅ ꯐꯪꯂꯤꯕꯁꯤ 542꯫ ꯃꯥꯅꯤ꯫ ꯑꯗꯨꯒ ꯃꯅꯤꯄꯨꯔꯒꯤ ꯑꯣꯏꯅ ꯑꯣꯜ ꯏꯟꯗꯤꯌꯥꯒꯤ ꯔꯦꯡꯛꯇ ꯁ꯭ꯇꯦꯠ ꯇꯣꯄꯔꯁꯤꯡ ꯂꯥꯎꯊꯣꯛꯄ ꯃꯇꯝꯗ ꯑꯩꯈꯣꯏꯒꯤ ꯏꯅꯥꯎ ꯑꯃꯈꯛ ꯃꯩꯇꯩ ꯏꯆꯤꯟ ꯏꯅꯥꯎꯁꯤꯡꯒꯤ ꯃꯔꯛꯇꯒꯤ ꯑꯩꯈꯣꯏꯒꯤ ꯃꯤꯡ ꯑꯣꯏꯅ ꯍꯪꯒꯠꯆꯔꯕꯗ ꯑꯩꯈꯣꯏ ꯏꯔꯋꯤꯟ ꯈꯨꯟꯗ꯭ꯔꯥꯛꯄꯝ, ꯃꯍꯥꯛꯅ ꯐꯪꯈꯤꯕꯁꯤ 579꯫ ꯑꯗꯨ ꯌꯥꯝ ꯅꯛꯅꯅ ꯑꯩꯈꯣꯏꯒꯤ ꯏꯅꯥꯎꯅ ꯐꯪꯂꯤꯕ ꯑꯐ꯭ꯔꯥꯁ ꯕꯥꯕꯣꯏꯅ ꯐꯪꯂꯤꯕꯁꯤꯅ 542 ꯑꯥꯎꯠ ꯑꯣꯐ 720ꯒꯤ ꯃꯅꯨꯡꯗ꯫ ꯑꯗꯨꯅ ꯑꯩꯈꯣꯏꯒꯤ ꯏꯅꯥꯎꯅ ꯐꯪꯕꯁꯤ ꯁꯨꯡꯁꯣꯏ ꯁꯣꯏꯗꯅ ꯑꯩꯈꯣꯏꯅ ꯌꯥꯝ ꯆꯥꯎꯅꯁꯨ ꯊꯥꯖꯖꯩ꯫ ꯊꯥꯖꯔꯤꯕꯁꯤ ꯏꯅꯥꯎꯅ ꯁꯨꯡꯁꯣꯏ ꯁꯣꯏꯗꯅ ꯃꯅꯤꯄꯨꯔꯒꯤ ꯑꯣꯏꯅꯁꯨ 1 ꯇꯨ 5 ꯐꯥꯎꯒꯤ ꯔꯦꯡꯛꯗ ꯁꯨꯡꯁꯣꯏ ꯁꯣꯏꯗꯅ ꯑꯩꯈꯣꯏ ꯆꯟꯕ ꯉꯝꯒꯅꯤ ꯍꯥꯏꯕꯒꯤ ꯃꯤꯌꯥꯝꯅ ꯌꯥꯝꯅ ꯆꯥꯎꯅ ꯊꯥꯖꯕꯒ ꯂꯣꯏꯅꯅ ꯄꯥꯅꯔꯤ ꯍꯥꯏꯅ ꯊꯝꯖꯒꯦ꯫ ꯑꯗꯨꯒ ꯂꯣꯏꯅꯅ ꯏꯅꯥꯎꯁꯤ ꯀꯅꯥꯅꯣ ꯀꯔꯤꯅꯣ ꯍꯥꯏꯕꯗꯨ ꯁꯦꯜꯐ ꯏꯟꯇ꯭ꯔꯣ ꯃꯆꯥ ꯑꯃ ꯌꯥꯝ ꯇꯦꯟꯇꯛꯅ ꯃꯤꯌꯥꯝꯗ ꯊꯝꯕꯤꯌꯨ꯫ ꯍꯣꯏ꯫ ꯉꯁꯤ ꯌꯦꯡꯕꯤꯔꯤꯕ ꯃꯌꯥꯝꯕꯨꯁꯨ ꯊꯥꯒꯠꯆꯔꯤ, ꯑꯗꯨꯒ ꯂꯤꯂꯣꯡ ꯕꯨꯂꯦꯇꯤꯟꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯒ ꯑꯍꯥꯟꯕꯃꯛꯇꯗ ꯑꯩꯈꯣꯏꯕꯨ ꯁꯦꯝꯕꯤꯔꯤꯕ ꯃꯄꯨ ꯑꯜꯂꯥꯍ ꯃꯍꯥꯛꯄꯨꯁꯨ ꯊꯥꯒꯠꯆꯔꯤ꯫ ꯑꯗꯣ ꯑꯩꯒꯤ ꯃꯤꯡꯁꯦ ꯀꯔꯤ ꯀꯧꯋꯦ? ꯃꯣꯍꯝꯃꯗ ꯑꯐ꯭ꯔꯥꯁ ꯕꯥꯕꯣꯏ ꯀꯧꯋꯦ꯫ ꯑꯩ ꯑꯄꯣꯛꯄ ꯃꯤꯡꯅ ꯃꯣꯍꯝꯃꯗ ꯑꯕꯗꯨꯜ ꯔꯁꯤꯗ, ꯑꯄꯣꯛꯄꯤꯅ ꯔꯍꯤꯃꯥ ꯀꯧꯋꯦ꯫ ꯑꯩꯁꯦ ꯂꯤꯂꯣꯡ ꯍꯣꯔꯕꯩ ꯃꯌꯥꯏ ꯂꯩꯀꯥꯏꯗꯒꯤꯅꯤ꯫ ꯏꯆꯤꯟ ꯏꯅꯥꯎ ꯀꯌꯥ ꯁꯨꯕꯤꯕ? ꯏꯆꯤꯟ ꯏꯅꯥꯎ ꯃꯔꯤ ꯃꯅꯨꯡꯗ ꯑꯩꯅ ꯑꯍꯨꯝꯁꯨꯕ ꯑꯣꯏꯒꯅꯤ꯫ ꯑꯣ, ꯅꯨꯄꯥ ꯀꯌꯥꯅꯣ ꯑꯗꯨꯒ ꯅꯨꯄꯤꯅ ꯀꯌꯥ? ꯅꯨꯄꯤꯁꯦ ꯑꯍꯨꯝꯅꯦ꯫ ꯑꯩ ꯃꯊꯛꯇ ꯏꯆꯦ ꯑꯅꯤ ꯑꯃ ꯂꯩ, ꯃꯈꯥꯗ ꯏꯅꯥꯎꯄꯤ ꯑꯃ꯫ ꯑꯣ, ꯍꯥꯏꯗꯤ ꯅꯨꯄꯥꯗꯤ ꯏꯔꯣꯝꯗꯪ ꯈꯛꯇꯅꯦꯕꯀꯣ? ꯍꯣꯏ꯫ ꯑꯣꯀꯦ꯫ ꯑꯗꯣ ꯁ꯭ꯀꯨꯂꯤꯡꯁꯤꯅ ꯀꯃꯥꯏꯅ, ꯀꯗꯥꯏꯗꯒꯤ ꯂꯥꯛꯈꯤꯕꯅꯣ, ꯍꯧꯕꯤꯔꯛꯄꯅꯣ ꯍꯥꯏꯕꯗꯨ ꯇꯦꯟꯇꯛꯅ ꯇꯥꯃꯤꯟꯅꯁꯤ꯫ ꯁ꯭ꯀꯨꯂꯤꯡꯁꯦ ꯑꯩ ꯀ꯭ꯂꯥꯁ 1ꯗꯒꯤ 10 ꯐꯥꯎꯗꯤ MI academy ꯂꯪꯊꯕꯥꯜꯗ ꯇꯧꯖꯔꯦ꯫ 11, 12ꯅ ꯀꯝꯄ꯭ꯔꯤꯍꯦꯟꯁꯤꯞ ꯀꯟꯁꯦꯞ ꯁ꯭ꯀꯨꯜ ꯁꯉꯥꯏꯄ꯭ꯔꯧꯗ ꯂꯩꯕꯗ ꯇꯧꯖꯔꯛꯑꯦ꯫ ꯑꯗꯨꯒ ꯑꯗꯨꯒꯤ ꯃꯇꯨꯡꯗ ꯆꯍꯤ ꯑꯃ ꯅꯤꯠꯀꯤ ꯄ꯭ꯔꯤꯄꯦꯔꯦꯁꯟ ꯇꯧꯕ ꯑꯣꯏꯅ ꯏꯗꯨꯇ꯭ꯔꯨꯠ ꯀꯣꯇꯥ ꯀꯣꯆꯤꯡ ꯀ꯭ꯂꯥꯁꯦꯁꯇ ꯌꯥꯎꯖꯔꯛꯑꯦ꯫ ꯑꯣ, ꯏꯗꯨꯀꯦꯌꯔꯗ ꯍꯥꯏꯕ꯭ꯔꯥ, ꯏꯗꯨꯀ꯭ꯌꯨꯠ ꯍꯥꯏꯕ꯭ꯔꯥ? ꯏꯗꯨꯇ꯭ꯔꯨꯠ꯫ ꯑꯣ, ꯏꯗꯨꯇ꯭ꯔꯨꯠ꯫ ꯀꯗꯥꯏꯗ ꯂꯩꯕꯤꯕꯅꯣ ꯃꯐꯝꯗꯤ? ꯃꯥꯁꯦ ꯀꯣꯟꯖꯦꯡ ꯂꯩꯀꯥꯏꯗ ꯂꯩ꯫ ꯑꯣꯀꯦ꯫ ꯍꯥꯏꯔꯤꯕ ꯏꯟꯁꯇꯤꯇ꯭ꯌꯨꯁꯟꯁꯤ ꯀꯌꯥꯃꯨꯛ ꯀꯨꯏꯔꯖꯥꯠꯅꯣ ꯃꯐꯝꯗꯨꯗ ꯅꯤꯠꯀꯤ ꯁꯤꯒꯨꯝꯕ ꯇꯣꯉꯥꯟ ꯇꯣꯉꯥꯟꯕ ꯑꯩꯈꯣꯏꯒꯤ ꯑꯦꯛꯖꯥꯝꯁꯤꯡꯒꯤ ꯍꯥꯏꯕ ꯇꯥꯔꯦꯅꯦ, ꯑꯁꯤꯒꯨꯝꯕ ꯄꯤꯔꯤꯕ ꯈꯨꯗꯣꯡꯆꯥꯕꯁꯦ, ꯇꯥꯛꯄꯤ ꯇꯝꯕꯤꯔꯤꯁꯦ? ꯏꯗꯨꯇ꯭ꯔꯨꯠꯁꯦ ꯍꯧꯗꯣꯔꯛꯄꯗꯤ ꯑꯁꯦꯡꯕꯗꯤ ꯑꯩ ꯆꯍꯤ ꯆꯞ ꯆꯥꯕꯗꯤ ꯈꯪꯗ꯭ꯔꯦ, ꯑꯗꯨꯕꯨ ꯍꯧꯗꯣꯔꯛꯄꯗꯤ ꯀꯨꯏꯗ꯭ꯔꯤ꯫ ꯑꯗꯨꯕꯨ ꯀꯨꯏꯗ ꯇꯥꯔꯒꯁꯨ ꯃꯥꯒꯤ ꯍꯥꯏꯗꯤ ꯏꯟꯁꯇꯤꯇ꯭ꯌꯨꯁꯟꯁꯤꯅ ꯄꯨꯊꯣꯛꯏꯕ ꯄ꯭ꯔꯗꯛꯁꯦ꯫ ꯄ꯭ꯔꯗꯛꯁꯦ ꯑꯗꯨꯝ ꯐꯖꯩ ꯍꯥꯏꯇꯥꯔꯦ ꯍꯧꯖꯤꯛ ꯐꯥꯎꯕꯗ꯫ ꯃꯃꯥꯡꯗꯁꯨ ꯁ꯭ꯇꯦꯠ ꯔꯦꯡꯛ 2 ꯐꯥꯎꯕ ꯄꯨꯊꯣꯛꯄ ꯉꯝꯈ꯭ꯔꯦ꯫ ꯑꯣꯀꯦ꯫ ꯌꯥꯝ ꯅꯨꯡꯉꯥꯏꯖꯩ꯫ ꯑꯗꯨꯒꯨꯝꯂꯕ ꯑꯩꯈꯣꯏꯒꯤ ꯌꯥꯝꯅ ꯋꯦꯜ ꯀ꯭ꯋꯥꯂꯤꯐꯥꯏꯠ ꯑꯣꯏꯔꯕ ꯑꯗꯨꯒ ꯋꯦꯜ ꯐꯦꯀꯜꯇꯤꯁꯤꯡꯅ ꯑꯗꯨꯒꯨꯝꯕ ꯑꯩꯈꯣꯏꯒꯤ ꯏꯗꯨꯇ꯭ꯔꯨꯠꯅ ꯉꯁꯤꯒꯤ ꯑꯁꯨꯝꯂꯕ ꯌꯥꯝꯅ ꯃꯃꯜ ꯂꯩꯔꯕ ꯑꯗꯨꯒꯨꯝꯂꯕ ꯑꯩꯈꯣꯏꯒꯤ ꯇꯣꯉꯥꯟ ꯇꯣꯉꯥꯟꯕ ꯃꯈꯜꯒꯤ ꯑꯩꯈꯣꯏꯒꯤ ꯊꯕꯛꯁꯤꯡ ꯍꯥꯏꯕ ꯇꯥꯔꯦ, ꯄ꯭ꯔꯣꯐꯦꯁꯟ ꯑꯗꯨꯝꯕ ꯀꯦꯔꯤꯌꯔ ꯁꯦꯝꯅꯅꯕꯒꯤꯗꯃꯛꯇ ꯄꯤꯕꯤꯕ ꯍꯥꯏꯅꯤꯡꯉꯥꯏ ꯂꯩꯇꯅ ꯑꯩꯈꯣꯏꯒꯤ ꯑꯗꯨꯒꯨꯝꯂꯕ ꯏꯟꯁꯇꯤꯇ꯭ꯌꯨꯁꯟꯕꯨꯁꯨ ꯇꯔꯥꯝꯅ ꯑꯣꯛꯆꯕꯒ ꯂꯣꯏꯅꯅ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯇꯥꯔꯛꯄꯁꯤꯗꯤ ꯑꯩ ꯁꯣꯝꯗ ꯏꯅꯥꯎꯗ ꯀ꯭ꯋꯦꯁꯆꯟ ꯈꯔ ꯍꯪꯖꯒꯦ꯫ ꯏꯅꯥꯎꯅ ꯃꯇꯧ ꯀꯔꯝꯅ ꯍꯥꯏꯔꯤꯕ ꯍꯟꯗꯛꯀꯤ 2025 ꯅꯤꯠꯅ ꯂꯧꯕ ꯑꯦꯛꯖꯥꯝ ꯑꯁꯤꯗ MBBS ꯇꯝꯅꯅꯕꯒꯤꯗꯃꯛꯇ ꯉꯁꯤ ꯏꯅꯥꯎꯅ ꯌꯥꯝꯅ ꯆꯥꯎꯅ ꯃꯥꯏ ꯄꯥꯛꯄ, ꯑꯩꯈꯣꯏꯒꯤ ꯑꯄꯨꯟꯕ ꯃꯥꯔꯛꯁꯤ 542 ꯑꯥꯎꯠ ꯑꯣꯐ 720ꯁꯤꯗ ꯐꯪꯉꯀꯥꯟꯗ ꯏꯅꯥꯎꯅ ꯑꯆꯧꯕ ꯑꯃ ꯃꯥꯏ ꯄꯥꯛꯄ ꯄꯨꯔꯛꯄꯁꯦ, ꯃꯁꯤ ꯀꯔꯝꯅ ꯂꯥꯛꯈꯤꯕꯅꯣ, ꯀꯔꯝꯅ ꯏꯅꯥꯎꯗ ꯀꯔꯤ ꯀꯔꯤ ꯗꯔꯀꯥꯔ ꯂꯩꯕ, ꯍꯥꯏꯗꯤ ꯃꯥꯏ ꯄꯥꯛꯅꯅꯕꯒꯤꯗꯃꯛꯇ ꯊꯦꯡꯅꯈꯤꯕ ꯍꯣꯠꯅꯔꯛꯈꯤꯕꯁꯤꯡꯗꯣ ꯆꯥꯎꯔꯥꯛꯄ ꯈꯤꯇꯪ ꯊꯝꯕꯤꯌꯨ꯫ ꯍꯣꯏ, ꯑꯩꯒꯤ ꯁꯤ ꯖꯔꯅꯤꯁꯤ ꯌꯧꯅꯕ ꯍꯣꯠꯅꯕ ꯃꯇꯝꯗ ꯍꯥꯏꯗꯤ ꯁ꯭ꯇ꯭ꯔꯒꯜ ꯃꯌꯥꯝꯁꯨ ꯇꯧꯔꯛꯑꯦ꯫ ꯁ꯭ꯇ꯭ꯔꯒꯜ ꯃꯌꯥꯝꯁꯤ ꯍꯥꯏꯗꯤ ꯋꯦꯗꯔ ꯐꯤꯖꯤꯀꯦꯜ ꯑꯣꯏꯕ ꯌꯥꯏ, ꯃꯦꯟꯇꯦꯜꯂꯤ ꯑꯣꯏꯕ ꯌꯥꯏ, ꯅꯠꯇ꯭ꯔꯥ? ꯑꯗꯨꯗꯒꯤ ꯐꯥꯏꯅꯥꯟꯁꯤꯌꯦꯜꯂꯤ ꯑꯣꯏꯕꯁꯨ ꯌꯥꯏ꯫ ꯍꯥꯏꯗꯤ ꯍꯥꯏꯔꯤꯁꯤꯡꯁꯦ ꯂꯣꯏꯅ ꯊꯦꯡꯅꯔꯤ ꯉꯥꯛꯇꯅꯤ꯫ ꯍꯥꯏꯗꯤ ꯀꯔꯤꯒꯨꯝꯕ ꯄꯣꯠꯁꯛ ꯑꯃ ꯑꯦꯆꯤꯞ ꯇꯧꯒꯦ ꯍꯥꯏ ꯇꯥꯔꯗꯤ ꯁ꯭ꯇ꯭ꯔꯒꯜꯁꯤꯗꯤ ꯑꯗꯨꯝ ꯃꯤ ꯑꯌꯥꯝꯕ ꯊꯦꯡꯅꯩ ꯍꯥꯏꯇꯥꯔꯦ꯫ ꯑꯗꯨꯃꯥꯏꯅ ꯇꯧꯗꯅ ꯑꯗꯨꯝ ꯊꯦꯡꯅꯔꯦ꯫ ꯑꯗꯨꯗꯒꯤ ꯑꯣꯖꯥ ꯃꯌꯥꯝꯁꯤꯡꯅꯁꯨ ꯌꯥꯝꯅ ꯀꯟꯅ ꯍꯣꯠꯅꯕꯤꯔꯛꯄ, ꯑꯗꯨꯒ ꯑꯩꯅꯁꯨ ꯍꯥꯏꯗꯤ ꯑꯩꯒꯤ ꯗꯣꯛꯇꯔ ꯑꯣꯏꯕꯒꯤ ꯃꯪꯂꯥꯟꯁꯤ ꯐꯪꯗꯕ ꯌꯥꯗꯦ ꯍꯥꯏꯕꯒꯤ ꯋꯥꯈꯜꯒ ꯂꯣꯏꯅꯅ ꯍꯣꯠꯅꯕꯗꯒꯤ ꯃꯄꯨꯡ ꯃꯥꯡꯅ ꯊꯧꯖꯥꯟꯕꯤꯕꯗꯒꯤ ꯍꯥꯏꯔꯤꯕ ꯃꯥꯔꯛꯁꯤ ꯐꯪꯕꯅꯤ ꯍꯥꯏꯖꯒꯦ꯫ ꯌꯥꯝ ꯅꯨꯡꯉꯥꯏ꯫ ꯑꯩꯈꯣꯏꯒꯤ ꯏꯅꯥꯎꯅ ꯑꯍꯥꯟꯕꯗ ꯍꯣꯠꯅꯖꯕ ꯃꯍꯥꯛꯀꯤ ꯅꯤꯡꯖꯔꯛꯄ ꯅꯍꯥꯛꯀꯤ ꯋꯥꯈꯜꯂꯣꯟ, ꯌꯥꯝꯅ ꯄꯤꯛꯂꯤꯉꯩꯒꯤ ꯃꯇꯝꯗꯒꯤꯁꯨ ꯍꯧꯅ ꯗꯣꯛꯇꯔ ꯍꯥꯏꯔꯤꯕ ꯄ꯭ꯔꯣꯐꯦꯁꯟ ꯑꯁꯤ ꯌꯥꯝꯅ ꯄꯥꯝꯖꯕ ꯑꯗꯨꯝꯂꯕ, ꯑꯗꯨꯒ ꯑꯩꯈꯣꯏꯒꯤ ꯂꯩꯇ ꯂꯥꯏꯔꯕ ꯑꯋꯥ ꯑꯅꯥ ꯇꯥꯔꯕ ꯀꯌꯥꯁꯤꯡꯕꯨ ꯑꯁꯣꯟ ꯑꯅꯥ ꯑꯗꯨꯒꯨꯝꯕ ꯃꯌꯥꯝ ꯑꯃꯈꯛ ꯃꯇꯦꯡ ꯄꯥꯡꯅꯤꯡꯕꯒꯤ ꯋꯥꯈꯜꯂꯣꯟꯗ ꯄꯤꯛꯆꯅ ꯑꯗꯨꯃꯛ ꯋꯥꯈꯜꯗ ꯂꯥꯛꯈꯤꯕ ꯃꯥꯏꯟꯁꯤꯗ ꯁꯦꯠ ꯇꯧꯔꯒ, ꯃꯗꯨ ꯉꯁꯤꯗꯤ ꯏꯁꯣꯔꯅ, ꯑꯜꯂꯥꯅ ꯃꯄꯨꯡ ꯍꯥꯏꯗꯤ ꯐꯥꯍꯟꯕ ꯃꯥꯏ ꯄꯥꯛꯄ ꯍꯥꯏꯕꯗꯨ ꯑꯣꯏꯔꯦ ꯍꯥꯏꯕꯁꯤ ꯑꯩꯈꯣꯏ ꯃꯤꯌꯥꯝ ꯄꯨꯝꯅꯃꯛꯅ ꯈꯪꯃꯤꯟꯅꯔꯕ ꯋꯥꯐꯝꯗꯨꯅꯤ꯫ ꯑꯗꯨꯅ ꯏꯅꯥꯎꯒꯤ ꯍꯣꯠꯅꯖꯃꯟ ꯉꯁꯤ ꯃꯥꯏ ꯄꯥꯛꯄꯤꯕꯁꯦ ꯑꯩꯈꯣꯏꯒꯤ ꯃꯥꯏꯀꯩꯗꯒꯤꯁꯨ ꯏꯅꯥꯎꯗ ꯃꯇꯨꯡꯒꯤ ꯇꯨꯡ ꯇꯥꯔꯛꯄ ꯄꯨꯟꯁꯤ ꯀꯌꯥꯗ ꯑꯩꯈꯣꯏꯒꯤ ꯃꯥꯏ ꯄꯥꯛꯄꯇ ꯑꯣꯏꯕꯤꯌꯨ, ꯑꯗꯨꯒ ꯃꯤꯌꯥꯝꯒꯤ, ꯑꯗꯨꯒ ꯂꯩꯇ ꯂꯥꯏꯔꯕ ꯀꯌꯥꯒꯤ ꯃꯇꯦꯡ ꯄꯥꯡꯕ ꯉꯝꯕ ꯑꯣꯏꯔꯁꯅꯨ ꯍꯥꯏꯗꯅ ꯑꯩꯈꯣꯏ ꯏꯁꯣꯔꯒꯤ ꯃꯐꯝꯗ ꯊꯧꯅꯤꯖꯔꯤ꯫ ꯂꯣꯏꯅ ꯂꯣꯏꯅꯅ ꯑꯩꯈꯣꯏꯒꯤ ꯏꯅꯥꯎꯁꯤꯅ ꯍꯧꯖꯤꯛ ꯅꯤꯠꯀꯤ ꯑꯦꯛꯖꯥꯝꯁꯤꯗ ꯃꯥꯏ ꯄꯥꯛꯄꯤꯔꯦ꯫ ꯑꯗꯣ ꯑꯩꯈꯣꯏꯒꯤꯁꯨ ꯂꯥꯏꯕꯛ ꯌꯥꯝꯅ ꯐꯕ ꯑꯗꯨꯒꯨꯝꯕ ꯃꯥꯏ ꯄꯥꯛꯄ ꯑꯃꯅꯤ ꯍꯥꯏꯅ ꯂꯧꯔꯀꯥꯟꯗ, ꯍꯧꯖꯤꯛ ꯍꯧꯖꯤꯛꯁꯦ ꯃꯇꯨꯡ ꯇꯥꯔꯛꯄ ꯍꯥꯏꯕ ꯇꯥꯔꯦꯅꯦꯀꯣ, ꯐ꯭ꯌꯨꯆꯔ ꯖꯦꯅꯦꯔꯦꯁꯟꯁꯤꯡ ꯑꯗꯨꯒ ꯇꯨꯡ ꯇꯥꯔꯛꯄ ꯀꯌꯥꯗ ꯍꯥꯏꯔꯤꯕ ꯑꯦꯛꯖꯥꯝꯁꯦ ꯃꯥꯏ ꯄꯥꯛꯅꯅꯕꯒꯤꯗꯃꯛꯇ ꯀꯔꯝꯕ ꯀ꯭ꯂꯥꯁꯇꯒꯤ ꯍꯥꯏꯕ ꯇꯥꯔꯦꯀꯣ, 12 ꯂꯣꯏꯔꯒ ꯑꯗꯨꯃꯛ ꯍꯣꯠꯅꯔꯒꯅ ꯍꯦꯟꯅ ꯐꯒꯗ꯭ꯔꯥ, ꯅꯠꯇ꯭ꯔꯒꯅ 10ꯁꯤ ꯂꯣꯏꯔꯀꯥꯟꯗ, 10 ꯄꯥꯁ ꯇꯧꯔꯕ ꯃꯇꯨꯡꯗꯒꯤ ꯑꯩ ꯁꯤꯒꯨꯝꯕ ꯅꯤꯠꯀꯤ ꯑꯦꯛꯖꯥꯝꯁꯤ ꯑꯩ ꯀ꯭ꯔꯦꯛ ꯇꯧꯗꯕ ꯌꯥꯗꯦ ꯍꯥꯏꯅ ꯍꯣꯠꯅꯕꯗ ꯀꯔꯝꯕꯅ ꯍꯦꯟꯅ ꯈꯨꯗꯣꯡꯆꯥꯒꯗꯒꯦ ꯍꯥꯏꯕꯗꯨ ꯑꯝꯇꯪ ꯊꯝꯕꯤꯌꯨ꯫ ꯀ꯭ꯂꯥꯁ 10 ꯂꯣꯏꯕꯒ ꯍꯣꯠꯅꯕꯁꯨ ꯌꯥꯏ꯫ ꯀ꯭ꯂꯥꯁ 10 ꯀꯃꯥꯏꯅ ꯇꯧꯒꯦ ꯍꯥꯏꯕ ꯃꯇꯝꯁꯤꯗ, ꯑꯩꯈꯣꯏꯅ ꯀ꯭ꯂꯥꯁ 11, 12ꯁꯤ ꯀꯥꯎꯟꯁꯤꯜꯒꯤ ꯑꯦꯛꯖꯥꯃꯤꯅꯦꯁꯟ ꯅꯠꯇ꯭ꯔꯒ ꯕꯣꯔꯗ ꯑꯦꯛꯖꯥꯃꯤꯅꯦꯁꯟ ꯂꯩꯔꯦꯗꯅ꯫ ꯍꯣꯏ, ꯍꯣꯏ꯫ ꯍꯥꯏꯗꯤ ꯁꯤꯁꯤꯗ ꯄꯨꯔꯥ, ꯍꯥꯏꯗꯤ ꯖꯦꯅꯔꯦꯜ ꯂꯥꯏꯟꯗ ꯆꯠꯈꯤꯗꯕ ꯑꯣꯏꯔꯗꯤ ꯁꯤꯗ ꯑꯗꯨꯝ ꯐꯨꯜ ꯐꯣꯀꯁ ꯄꯤꯔꯒ ꯍꯣꯠꯅꯈꯤꯕ ꯌꯥꯏ꯫ ꯑꯗꯨꯒ ꯑꯩꯈꯣꯏꯅ MBBS ꯇꯧꯅꯤꯡꯕ, ꯍꯥꯏꯗꯤ MBBS ꯅꯠꯇ꯭ꯔꯒꯁꯨ ꯅꯤꯠ ꯑꯦꯛꯖꯥꯝ ꯊꯥꯅꯤꯡꯉꯒ ꯑꯇꯣꯞꯄ ꯃꯦꯗꯤꯀꯦꯜꯒꯤ ꯐꯤꯜꯗ ꯆꯪꯅꯤꯡꯕ, ꯑꯗꯒꯤ ꯀꯝꯄꯤꯇꯤꯇꯤꯞ ꯑꯦꯛꯖꯥꯝ GEꯒꯨꯝꯕ ꯊꯥꯅꯤꯡꯕ ꯑꯣꯏꯇꯥꯔꯒꯗꯤ, ꯀ꯭ꯂꯥꯁ 11, 12ꯇꯒꯤꯁꯨ ꯑꯗꯨꯝ ꯍꯣꯠꯅꯕ ꯌꯥꯕꯒꯤ ꯈꯨꯗꯣꯡꯆꯥꯕ ꯃꯌꯥꯝ ꯑꯃ ꯂꯩꯌꯦꯕ꯫ ꯍꯥꯏꯗꯤ ꯏꯟꯁꯇꯤꯇ꯭ꯌꯨꯁꯟ ꯃꯌꯥꯝ ꯑꯃꯁꯨ ꯄꯤꯔꯦꯕ꯫ ꯍꯥꯏꯗꯤ 11, 12ꯁꯤꯗꯤ ꯏꯟꯇꯤꯒ꯭ꯔꯦꯇꯦꯗ ꯀꯣꯔꯁ ꯄ꯭ꯔꯣꯒ꯭ꯔꯥꯝ ꯀꯥꯏꯅ ꯂꯩꯌꯦꯕ꯫ ꯍꯥꯏꯗꯤ 11, 12ꯁꯤꯗꯒꯤ ꯅꯤꯠ ꯑꯃꯁꯨꯡ GEꯒꯤ ꯀꯣꯆꯤꯡꯁꯦ ꯑꯗꯨꯝ ꯐꯖꯅ ꯇꯧꯕꯤꯕ, ꯑꯗꯨꯒ ꯀꯥꯎꯟꯁꯤꯜꯒꯤ ꯑꯦꯛꯖꯥꯃꯤꯅꯦꯁꯟꯁꯨ ꯑꯗꯨꯝ ꯄꯤꯍꯟꯕ ꯍꯥꯏꯇꯥꯔꯦ꯫ ꯍꯥꯏꯗꯤ ꯀꯥꯎꯟꯁꯤꯜꯒꯤ ꯑꯦꯛꯖꯥꯝꯁꯤꯗ ꯐꯨꯜ ꯐꯣꯀꯁ ꯄꯤꯗꯕꯤꯗ ꯑꯗꯨꯃꯥꯏꯅ ꯇꯧꯕꯁꯨ ꯌꯥꯏ꯫ ꯑꯗꯨ ꯅꯠꯇ꯭ꯔꯒ ꯀꯥꯎꯟꯁꯤꯜꯁꯤ ꯑꯗꯨꯝ ꯇꯝꯅ ꯇꯝꯅ ꯍꯥꯏꯗꯤ ꯍꯣꯠꯅꯔꯁꯨ ꯌꯥꯏ ꯍꯥꯏꯖꯅꯤꯡꯉꯤ꯫ ꯍꯥꯏꯕꯗꯤ ꯑꯩꯈꯣꯏꯒꯤ ꯀ꯭ꯂꯥꯁ 10ꯗꯒꯤ ꯑꯗꯨꯃꯛ ꯂꯦꯞꯇꯅ ꯆꯪꯁꯤꯜꯂꯛꯑꯒ ꯍꯣꯠꯅꯔꯛꯑꯀꯥꯟꯗ ꯑꯗꯨꯝ ꯑꯩꯈꯣꯏꯒꯤ 12 ꯂꯣꯏꯔꯒꯁꯨ ꯑꯗꯨꯃꯛ ꯐꯖꯅ ꯍꯣꯠꯅꯕ, ꯑꯗꯨꯒ 10, 11, 12ꯁꯤ ꯐꯖꯅ ꯊꯣꯔꯣꯂꯤ, ꯍꯥꯏꯗꯤ ꯕꯦꯁꯤꯛ ꯐꯥꯎꯟꯗꯦꯁꯟꯁꯤꯡꯗꯣ ꯑꯩꯈꯣꯏꯅ ꯈꯪꯉꯒ ꯍꯩꯔꯀꯥꯟꯗ ꯆꯠꯂꯒꯗꯤ ꯁꯨꯡꯁꯣꯏ ꯁꯣꯏꯗꯅ ꯑꯗꯨꯒꯨꯝꯂꯕ ꯍꯥꯏꯔꯤꯕ ꯑꯦꯛꯖꯥꯝꯁꯤ ꯃꯥꯏ ꯄꯥꯛꯄ ꯉꯝꯒꯅꯤ ꯍꯥꯏꯕꯒꯤ ꯋꯥꯐꯝꯗꯨꯅꯤꯀꯣ ꯊꯝꯕꯤꯔꯤꯁꯦ꯫ ꯑꯠꯆꯥ, ꯑꯗꯣ ꯍꯧꯖꯤꯛ ꯍꯧꯖꯤꯛꯁꯤ ꯑꯩꯈꯣꯏꯒꯤ ꯏꯅꯥꯎꯁꯤꯅ ꯗꯣꯛꯇꯔꯁꯤ ꯑꯣꯏꯔꯕ, ꯍꯥꯏꯗꯤ ꯑꯣꯏꯍꯜꯂꯁꯦꯕ ꯀꯣ, ꯐꯣꯔ ꯑꯦꯛꯖꯥꯝꯄꯜ, ꯑꯣꯏꯒꯅꯤ ꯍꯥꯏꯅ ꯑꯩꯈꯣꯏ ꯆꯞ ꯆꯥꯅ ꯊꯥꯖꯖꯩ, ꯅꯣꯡꯃꯗꯤ ꯁꯣꯏꯗꯅ꯫ ꯑꯗꯣ ꯑꯣꯏꯔꯛꯄ ꯃꯇꯝꯗ ꯏꯅꯥꯎꯅ ꯑꯩꯈꯣꯏꯒꯤ ꯀ꯭ꯂꯥꯁ 12ꯀꯤ ꯑꯦꯛꯖꯥꯝꯁꯤ ꯍꯦꯛ ꯂꯣꯏꯈꯤꯕꯒ, ꯑꯩꯈꯣꯏꯅ ꯑꯃꯨꯛ ꯂꯥꯛꯆꯔꯝꯃꯤ, ꯃꯇꯝꯗꯨꯗ ꯏꯅꯥꯎꯕꯨ ꯎꯅꯖꯕ꯫ ꯃꯇꯝꯗꯨꯗꯁꯨ ꯑꯩꯈꯣꯏꯒꯤ ꯏꯅꯥꯎꯒꯤ ꯐ꯭ꯌꯨꯆꯔꯒꯤ ꯑꯣꯏꯕ ꯄ꯭ꯔꯣꯐꯦꯁꯟ ꯑꯗꯨꯒ ꯀꯦꯔꯤꯌꯔꯁꯤ ꯀꯔꯤ ꯀꯔꯝꯕ ꯃꯑꯣꯡꯗ ꯏꯅꯥꯎꯒꯤ, ꯍꯥꯏꯗꯤ ꯑꯦꯝ ꯑꯦꯟ ꯑꯣꯕꯖꯦꯛ ꯍꯥꯏꯕ ꯇꯥꯔꯦꯀꯣ꯫ ꯑꯗꯣ ꯁꯨꯝ ꯊꯝꯕ ꯃꯇꯝꯗ ꯏꯅꯥꯎꯅ ꯍꯥꯏꯈꯤꯕꯁꯦ ꯗꯣꯛꯇꯔꯁꯤ ꯑꯩ ꯌꯥꯝ ꯄꯥꯝꯃꯤ ꯍꯥꯏꯈꯤ꯫ ꯑꯗꯨꯒ ꯑꯋꯥ ꯑꯅꯥ ꯇꯥꯔꯕ ꯂꯩꯇ ꯂꯥꯏꯔꯕ ꯀꯌꯥ ꯑꯃꯁꯨ ꯍꯥꯏꯔꯤꯕ ꯀꯔꯤ, ꯃꯇꯦꯡ ꯄꯥꯡꯕ ꯍꯥꯏꯇꯥꯔꯦ, ꯐ꯭ꯔꯤ ꯑꯣꯐ ꯀꯣꯁꯇ ꯁꯨꯡꯁꯣꯏ ꯁꯣꯏꯗꯅ ꯍꯣꯠꯅꯒꯅꯤ ꯍꯥꯏꯈꯤꯕ꯫ ꯑꯗꯣ ꯍꯧꯖꯤꯛ ꯃꯗꯨꯒꯤ ꯋꯥꯐꯝꯗꯨ ꯏꯅꯥꯎꯒꯤ ꯀꯃꯤꯠꯃꯦꯟꯗꯨ ꯀꯗꯥꯏ ꯐꯥꯎꯕ ꯑꯦꯁ꯭ꯌꯣꯔ ꯇꯧꯕ ꯉꯝꯒꯅꯤ, ꯃꯤꯌꯥꯝꯗ ꯊꯝꯕꯤꯌꯨ꯫ ꯀꯔꯤꯒꯨꯝꯕ ꯃꯄꯨꯅ ꯊꯧꯖꯥꯟꯕꯤꯗꯅ ꯑꯩꯅ ꯃꯇꯤꯛ ꯆꯥꯕ ꯗꯣꯛꯇꯔ ꯑꯃꯁꯤ ꯑꯣꯏꯕ ꯇꯥꯔꯒꯗꯤ, ꯑꯩꯅ ꯍꯥꯏꯗꯣꯛꯈꯤꯕ ꯋꯥꯁꯦ ꯑꯗꯨꯝ, ꯍꯥꯏꯗꯤ ꯃꯌꯥꯝꯅꯁꯨ ꯑꯗꯨꯝ ꯚꯤꯗꯤꯑꯣꯁꯤ ꯌꯦꯡꯕꯤꯔꯤꯕ ꯃꯌꯥꯝꯅꯁꯨ ꯍꯥꯏꯗꯤ ꯁꯥꯈꯤ ꯑꯣꯏꯍꯧꯒꯅꯤ, ꯍꯥꯏꯗꯤ ꯑꯩꯅ ꯀꯌꯥꯝ ꯌꯥꯝꯅ ꯍꯥꯏꯗꯤ ꯂꯩꯇ ꯂꯥꯏꯔ ꯀꯌꯥꯁꯤꯡꯁꯤꯕꯨ ꯃꯇꯦꯡ ꯄꯥꯡꯅꯤꯡꯒꯦ ꯍꯥꯏꯕꯗꯨꯁꯨ ꯈꯪꯕ ꯉꯝꯅꯤ ꯍꯥꯏꯇꯥꯔꯦ꯫ ꯍꯌꯦꯡ ꯀꯣꯟꯅ ꯑꯗꯨꯝ ꯌꯦꯡꯃꯤꯟꯅꯔꯁꯤ꯫ ꯑꯣꯀꯦ꯫ ꯏꯁꯣꯔꯅ, ꯑꯗꯩ ꯑꯩꯈꯣꯏꯒꯤ ꯃꯄꯨ ꯑꯜꯂꯥꯅ ꯍꯥꯏꯔꯤꯕ ꯏꯅꯥꯎꯒꯤ ꯊꯝꯖꯔꯤꯕ, ꯄꯥꯝꯖꯔꯤꯕ ꯊꯃꯣꯏꯒꯤ ꯑꯣꯏꯕ ꯅꯨꯡꯒꯤ ꯋꯥꯐꯝ ꯑꯗꯨꯃꯛ ꯃꯥꯏ ꯄꯥꯛꯅ ꯑꯃꯗꯤ ꯐꯖꯅ ꯃꯇꯝꯗꯨꯗꯁꯨ ꯄꯥꯡꯊꯣꯛꯄꯤꯕ ꯉꯝꯕꯤꯕ ꯑꯣꯏꯔꯁꯅꯨ ꯍꯥꯏꯗꯅ ꯑꯩꯈꯣꯏꯅꯁꯨ ꯏꯅꯥꯎꯒꯤꯗꯃꯛꯇ ꯑꯩꯈꯣꯏ ꯑꯁꯤꯔꯕꯥꯗ ꯃꯥꯡꯒꯣꯜ ꯄꯤꯖꯔꯤ꯫ ꯂꯣꯏꯅ ꯂꯣꯏꯅꯅ ꯑꯩꯈꯣꯏꯅ ꯃꯈꯥ ꯇꯥꯕ ꯀꯣꯏꯁꯟ ꯑꯣꯏꯅ ꯍꯪꯖꯅꯤꯡꯕꯁꯤ ꯏꯅꯥꯎꯗ, ꯍꯧꯖꯤꯛ ꯑꯩꯈꯣꯏꯒꯤ ꯏꯅꯥꯎꯒꯤ ꯂꯥꯛꯏꯕ ꯖꯔꯅꯤꯁꯤꯗꯅꯦ, ꯌꯥꯝ ꯆꯥꯎꯕ ꯀ꯭ꯔꯦꯗꯤꯠꯁꯦ ꯀꯅꯥꯗ ꯄꯤꯅꯤꯡꯉꯤ? ꯀꯃꯥꯏꯅ ꯃꯁꯤꯒꯤ ꯃꯇꯥꯡꯁꯤꯗ ꯊꯦꯡꯅꯔꯛꯈꯤꯕꯗꯣ ꯆꯥꯎꯔꯥꯛꯄ ꯈꯤꯇꯪ ꯁꯝꯂꯞꯅ꯫ ꯑꯩꯒꯤ ꯁꯤꯒꯤ ꯖꯔꯅꯤ ꯐꯥꯎꯗ ꯂꯥꯛꯄꯁꯤꯗ ꯀ꯭ꯔꯦꯗꯤꯠꯁꯦ ꯑꯩꯈꯣꯏꯒꯤ ꯁꯦꯝꯕꯤꯔꯤꯕ ꯃꯄꯨ ꯑꯜꯂꯥ ꯃꯍꯥꯛꯉꯣꯟꯗ ꯑꯍꯥꯟꯕ ꯄꯤꯖꯔꯕ ꯃꯇꯨꯡꯗ, ꯑꯩꯕꯨ ꯄꯣꯛꯄꯤꯔꯤꯕ ꯏꯃꯥ, ꯕꯕꯥ, ꯑꯗꯨꯗꯒꯤ ꯑꯩꯕꯨ ꯇꯥꯛꯄꯤꯔꯛꯄ ꯑꯣꯖꯥꯁꯤꯡ, ꯑꯃꯁꯨꯡ ꯃꯔꯨꯞ ꯃꯄꯥꯡ, ꯍꯥꯏꯗꯤ ꯃꯔꯤ ꯃꯇꯥ, ꯀꯩꯔꯣꯏ ꯂꯩꯀꯥꯏ, ꯍꯥꯏꯗꯤ ꯍꯣꯠꯅꯕꯤꯔꯛꯈꯤꯕ ꯈꯨꯗꯤꯡꯃꯛ ꯑꯩꯉꯣꯟꯗ, ꯃꯦꯟꯇꯦꯜꯂꯤ ꯁꯞꯄꯣꯔꯠ ꯑꯣꯏꯔꯛꯀꯦꯔꯥ, ꯐꯥꯏꯅꯥꯟꯁꯤꯌꯦꯜ ꯑꯣꯏꯒꯦꯔꯥ, ꯇꯧꯕꯤꯔꯛꯈꯤꯕ ꯃꯌꯥꯝ ꯈꯨꯗꯤꯡꯃꯛꯇꯨ ꯑꯩꯈꯣꯏꯗ ꯄꯤꯅꯤꯡꯉꯤ ꯀ꯭ꯔꯦꯗꯤꯠꯁꯦ꯫ ꯃꯣꯏꯒꯤ ꯍꯣꯠꯅꯃꯟ ꯌꯥꯎꯗ꯭ꯔꯒꯗꯤ ꯑꯩꯅ ꯉꯁꯤ ꯑꯩ ꯏꯁꯥ ꯈꯛꯇꯅ ꯍꯣꯠꯅꯔꯒ ꯌꯧꯔꯛꯄꯗꯨꯗꯤ ꯑꯣꯏꯊꯣꯛꯇꯦꯅ ꯍꯥꯏꯖꯒꯦ꯫ ꯑꯣꯀꯦ꯫ ꯍꯣꯏ, ꯌꯥꯝ ꯅꯨꯡꯉꯥꯏꯖꯩ꯫ ꯑꯍꯥꯟꯕꯗ ꯑꯩꯈꯣꯏꯕꯨ ꯁꯦꯝꯕꯤꯔꯤꯕ ꯑꯩꯈꯣꯏꯒꯤ ꯃꯄꯨ ꯑꯜꯂꯥꯗ ꯃꯗꯨꯒꯤ ꯀ꯭ꯔꯦꯗꯤꯠ, ꯑꯗꯨꯒꯤ ꯃꯈꯥ ꯇꯥꯔꯛꯄꯗ ꯏꯃꯥ ꯏꯄꯥ, ꯂꯣꯏꯅꯅ ꯑꯩꯈꯣꯏꯒꯤ ꯏꯅꯥꯎ ꯑꯐ꯭ꯔꯥꯖꯄꯨ ꯇꯥꯛꯄꯤꯔꯤ, ꯇꯝꯕꯤꯔꯛꯄ ꯑꯣꯖꯥꯁꯤꯡ, ꯇꯣꯉꯥꯟ ꯇꯣꯉꯥꯟꯕ ꯏꯟꯁꯇꯤꯇ꯭ꯌꯨꯁꯟꯁꯤꯡꯒꯤ, ꯑꯗꯨꯒꯨꯝꯕ ꯄꯨꯝꯅꯃꯛꯁꯤꯡꯗꯨꯗ ꯊꯝꯕꯤꯕ ꯑꯗꯨꯕꯨ ꯑꯩꯈꯣꯏꯅꯁꯨ ꯌꯥꯝꯅ ꯅꯨꯡꯉꯥꯏꯖꯕ ꯐꯣꯡꯗꯣꯛꯆꯩ꯫ ꯂꯣꯏꯅꯅ ꯃꯁꯤ ꯍꯟꯗꯛꯁꯤꯀꯣ, ꯑꯃꯨꯛꯀ ꯑꯩꯈꯣꯏꯅ ꯁꯨꯝ ꯏꯅꯥꯎꯗꯒꯤ ꯈꯪꯖꯅꯤꯡꯕꯁꯤ, ꯑꯩꯈꯣꯏꯒꯤ ꯃꯅꯤꯄꯨꯔꯁꯤꯗ ꯌꯥꯝꯅ ꯇꯪꯗꯨ ꯂꯩꯇꯥꯗꯕ, ꯑꯗꯨꯒ ꯌꯥꯝꯅ ꯆꯔꯛ ꯆꯍꯤꯡꯅꯕ, ꯃꯐꯝ ꯃꯔꯥꯡ ꯈꯪꯗꯕ ꯑꯗꯨꯒꯨꯝꯕ ꯁꯤꯆꯨꯋꯦꯁꯟ ꯈꯔ ꯑꯩꯈꯣꯏ ꯃꯥꯡꯗ ꯍꯧꯈ꯭ꯔꯦ꯫ ꯁꯝꯅ ꯍꯥꯏꯔꯀꯥꯟꯗ ꯀꯣꯔꯣꯅꯥꯒꯤ ꯌꯥꯝꯅ ꯑꯀꯤꯕ ꯇꯨꯖꯨꯡꯂꯕ ꯑꯗꯨꯒꯨꯝꯂꯕ ꯇꯝꯊꯤꯔꯕ ꯂꯥꯏꯅꯥ ꯂꯥꯏꯑꯣꯡꯒꯤ ꯑꯗꯨꯒꯨꯝꯕ ꯄ꯭ꯔꯣꯕ꯭ꯂꯦꯝ꯫ ꯑꯗꯨꯗꯒꯤ ꯍꯧꯖꯤꯛꯅ ꯑꯃꯨꯛꯀ ꯑꯩꯈꯣꯏꯒꯤ ꯃꯅꯤꯄꯨꯔꯗ ꯌꯥꯝꯅ ꯀꯝꯃꯨꯅꯤꯇꯤ ꯃꯁꯦꯜꯒꯤ ꯃꯔꯛꯇ ꯇꯣꯉꯥꯟ ꯇꯣꯉꯥꯟꯕ ꯑꯩꯈꯣꯏꯒꯤ ꯅꯨꯡꯁꯤ ꯆꯥꯟꯅꯗꯕꯒꯤ ꯑꯁꯨꯝꯕ ꯑꯋꯥ ꯑꯅꯥ ꯇꯥꯔꯕ ꯃꯤꯁꯤ ꯃꯤꯅꯥ ꯀꯌꯥ ꯌꯥꯎꯔꯕ ꯑꯁꯤꯒꯨꯝꯕ ꯃꯈꯜꯒꯤꯁꯨ ꯑꯣꯏꯕ ꯃꯇꯥꯡꯁꯤꯗ ꯑꯩꯈꯣꯏꯒꯤ ꯅꯦꯠꯁꯦ ꯌꯥꯝꯅꯁꯨ ꯌꯥꯝ ꯐꯖꯅ ꯁ꯭ꯇꯗꯤ ꯇꯧꯕꯤꯔꯤꯕ, ꯍꯣꯠꯅꯔꯤꯕ ꯑꯗꯨꯒꯨꯝꯕ ꯑꯩꯈꯣꯏꯒꯤ ꯀꯦꯟꯗꯤꯗꯦꯠꯁꯤꯡ, ꯁꯥꯇ꯭ꯔꯁꯤꯡ, ꯁꯥꯇ꯭ꯔꯤꯁꯤꯡꯗꯁꯨ ꯑꯄꯟꯕꯁꯨ ꯀꯌꯥ ꯑꯃꯁꯨ ꯑꯣꯏꯈꯤꯕꯀꯣ꯫ ꯑꯣꯏꯈꯤ꯫ ꯃꯁꯤꯗ ꯍꯥꯏꯗꯤ ꯅꯦꯠꯀꯤ ꯊ꯭ꯔꯨꯗꯒꯤ ꯑꯩꯈꯣꯏꯅ ꯂꯧꯕ ꯌꯥꯕ ꯑꯗꯨꯒꯨꯝꯂꯕ ꯁ꯭ꯇꯗꯤ, ꯏꯁꯥꯗ ꯀꯥꯟꯅꯒꯗꯕ ꯅꯣꯂꯦꯖ ꯀꯌꯥ ꯑꯃꯁꯨ꯫ ꯍꯣꯏ꯫ ꯃꯁꯤꯒꯨꯝꯕ ꯃꯌꯥꯝꯁꯤꯡ ꯑꯁꯤꯗ ꯀꯔꯝꯅ ꯏꯅꯥꯎꯅ ꯍꯥꯏꯔꯤꯕ ꯑꯦꯛꯖꯥꯝꯁꯤ ꯃꯥꯏ ꯄꯥꯛꯇꯕ ꯌꯥꯗꯦꯅ ꯍꯣꯠꯅꯈꯤꯕꯁꯦ, ꯃꯗꯨꯒꯤ ꯃꯇꯥꯡꯁꯤ ꯑꯃꯇꯪꯒ ꯈꯤꯇꯪ ꯊꯝꯕꯤꯌꯨ꯫ ꯇꯁꯦꯡꯅ ꯍꯥꯏꯔꯒꯗꯤ ꯑꯩ ꯀꯔꯤꯒꯤ ꯑꯦꯛꯖꯥꯝ ꯅꯤꯠꯀꯤ ꯄ꯭ꯔꯤꯄꯦꯔꯦꯁꯟꯁꯦ ꯍꯥꯏꯗꯤ ꯑꯣꯐꯂꯥꯏꯟ ꯃꯣꯗꯇ ꯇꯧꯔꯛꯄꯅꯦꯕ꯫ ꯍꯥꯏꯗꯤ ꯑꯣꯐꯂꯥꯏꯟ ꯃꯣꯗꯇ ꯍꯣꯁꯇꯦꯜ ꯂꯩꯖꯔꯒ ꯏꯗꯨꯇ꯭ꯌꯨꯠ ꯀꯣꯇꯥ ꯀꯣꯆꯤꯡ ꯀ꯭ꯂꯥꯁꯦꯁꯀꯤ ꯍꯣꯁꯇꯦꯜꯗ ꯂꯩꯖꯔꯒ ꯍꯣꯠꯅꯖꯔꯛꯄꯅꯤ꯫ ꯏꯗꯨꯇ꯭ꯌꯨꯠꯀꯤ ꯑꯣꯖꯥ ꯃꯌꯥꯝꯅ ꯑꯗꯨꯝ ꯍꯥꯏꯗꯤ ꯇꯥꯛꯄꯤ ꯇꯝꯕꯤꯕ, ꯍꯥꯏꯗꯤ ꯑꯩꯒꯤ ꯀꯟꯁꯦꯞꯁꯤꯡ ꯀ꯭ꯂꯤꯌꯥꯔ ꯑꯣꯏꯍꯟꯕꯤꯕ, ꯑꯗꯨꯝꯕꯁꯤꯡꯗꯣ ꯇꯧꯋꯦꯕ꯫ ꯑꯗꯨꯒ ꯅꯦꯠ ꯊꯤꯡꯖꯤꯟꯕꯁꯦ ꯌꯥꯝꯗꯤ ꯑꯃꯥꯡꯕ ꯑꯃꯅꯤ꯫ ꯍꯥꯏꯗꯤ ꯑꯩꯈꯣꯏꯒꯤ ꯑꯩ ꯏꯁꯥꯃꯛꯇ ꯊꯣꯛꯈꯤꯗ꯭ꯔꯒꯁꯨ ꯑꯣꯟꯂꯥꯏꯟꯗ ꯀꯣꯆꯤꯡ ꯇꯧꯕ ꯃꯤ ꯃꯌꯥꯝ ꯑꯃ ꯂꯩ ꯍꯥꯏꯇꯥꯔꯦ꯫ ꯍꯣꯏ, ꯍꯣꯏ꯫ ꯍꯥꯏꯗꯤ ꯅꯤꯠꯀꯤꯗꯃꯛꯇ ꯅꯠꯇ꯭ꯔꯒ ꯖꯤꯒꯤꯗꯃꯛꯇ ꯀꯣꯆꯤꯡ ꯇꯧꯕ, ꯑꯇꯣꯞ ꯑꯇꯣꯞꯄ ꯀꯝꯄꯤꯇꯤꯇꯤꯞ ꯑꯦꯛꯖꯥꯃꯤꯅꯦꯁꯟ ꯃꯌꯥꯝꯒꯤ ꯀꯣꯆꯤꯡ ꯇꯧꯕꯁꯦ ꯍꯧꯖꯤꯛꯇꯤ ꯑꯣꯟꯂꯥꯏꯟꯗꯅ ꯑꯌꯥꯝꯕ ꯇꯧꯅꯔꯦꯕ꯫ ꯍꯣꯏ, ꯍꯣꯏ꯫ ꯑꯗꯣ ꯑꯣꯟꯂꯥꯏꯟꯗ ꯇꯧꯕꯁꯤꯡꯗꯨꯒꯤꯗꯤ ꯃꯣꯏꯗꯤ ꯈꯨꯗꯣꯡꯆꯥꯗꯕ ꯀꯌꯥ ꯃꯥꯌꯣꯛꯅꯔꯝꯒꯅꯦꯕ꯫ ꯍꯣꯏ, ꯍꯣꯏ꯫ ꯃꯥꯌꯣꯛꯁꯨ ꯃꯥꯌꯣꯛꯅꯒꯅꯤ꯫ ꯑꯗꯨꯅ ꯃꯁꯤꯃꯗꯤ ꯇꯧꯗꯕꯅ, ꯍꯥꯏꯗꯤ ꯅꯦꯠꯁꯤꯗꯤ ꯍꯥꯏꯗꯤ ꯃꯣꯏ ꯑꯗꯨꯒꯤꯗꯃꯛꯇ ꯈꯜꯂꯒꯗꯤ, ꯑꯗꯣꯝꯗ ꯌꯦꯡ ꯇꯥꯔꯒꯗꯤ ꯊꯤꯡꯍꯟꯅꯤꯡꯗꯕ ꯑꯗꯨꯅꯦ ꯑꯩꯅ ꯐꯣꯡꯗꯣꯛꯅꯤꯡꯉꯤꯁꯦ꯫ ꯑꯣꯀꯦ꯫ ꯑꯗꯨꯒ ꯑꯩꯈꯣꯏ ꯂꯩꯕꯥꯛꯀꯤ ꯇꯪꯗꯨ ꯂꯩꯇꯥꯗꯕ ꯁꯤꯆꯨꯋꯦꯁꯟ ꯑꯁꯤꯕꯨꯁꯨ ꯍꯥꯏꯗꯤ ꯃꯄꯨ ꯃꯥꯅ ꯊꯨꯅ ꯂꯣꯏꯁꯤꯟꯕꯤꯕ ꯑꯣꯏꯁꯅꯨ꯫ ꯌꯦꯁ꯫ ꯑꯗꯨꯒ ꯑꯩꯈꯣꯏ ꯀꯝꯃꯨꯅꯤꯇꯤ ꯃꯁꯦꯟꯒꯤ ꯃꯔꯛꯇ ꯅꯨꯡꯁꯤ ꯆꯥꯟꯅꯕ ꯑꯗꯨꯁꯨ ꯄꯨꯔꯛꯄ ꯑꯣꯏꯁꯅꯨ ꯍꯥꯏꯕꯗꯨ ꯍꯥꯏꯖꯒꯦ꯫ ꯌꯥꯝ ꯅꯨꯡꯉꯥꯏꯖꯩ꯫ ꯑꯩꯈꯣꯏꯒꯤ ꯏꯅꯥꯎ ꯑꯐ꯭ꯔꯥꯁ ꯕꯕꯣꯏꯅ ꯉꯁꯤ ꯊꯝꯕꯤꯔꯤꯕ ꯋꯥꯐꯝꯁꯤꯡ ꯑꯁꯤ ꯑꯩꯈꯣꯏ ꯇꯥꯕꯗ ꯌꯥꯝꯅ ꯄꯨꯛꯅꯤꯡ ꯅꯨꯡꯁꯤꯕ, ꯑꯗꯨꯒ ꯃꯁꯤꯃꯛ ꯏꯁꯣꯔꯅ ꯊꯧꯖꯥꯟꯕꯤꯗꯨꯅ, ꯑꯗꯨꯒ ꯑꯩꯈꯣꯏꯒꯤ ꯂꯩꯕꯥꯛꯀꯤ ꯃꯄꯤ ꯃꯄꯥ ꯑꯣꯏꯕꯤꯔꯤꯕꯁꯤꯡꯁꯤꯅꯁꯨ ꯉꯁꯤꯒꯤ ꯏꯅꯥꯎꯒꯤ ꯑꯩꯈꯣꯏꯒ ꯎꯅꯖꯕꯒꯤ ꯇꯥꯟꯖꯥ ꯑꯁꯤ ꯂꯧꯖꯔꯒ ꯇꯥꯕꯤꯔꯀꯥꯟꯗ ꯑꯁꯤꯒꯨꯝꯂꯕ ꯑꯩꯈꯣꯏꯒꯤ ꯇꯨꯡꯗ ꯍꯧꯔꯛꯀꯗꯧꯔꯤꯕ ꯖꯦꯅꯦꯔꯦꯁꯟꯁꯤꯡ, ꯑꯁꯤꯒꯨꯝꯕ ꯁ꯭ꯇꯨꯗꯦꯟꯠꯁꯤꯡ ꯀꯌꯥ ꯑꯃ, ꯀꯝꯄꯤꯇꯤꯇꯤꯞ ꯑꯦꯛꯖꯥꯝ ꯀꯌꯥ ꯑꯃ ꯑꯩꯈꯣꯏ ꯃꯥꯏ ꯄꯥꯛꯅꯅꯕ ꯍꯣꯠꯅꯖꯒꯦ ꯈꯜꯂꯤꯕ ꯁꯥꯇ꯭ꯔ ꯁꯥꯇ꯭ꯔꯤ ꯀꯌꯥ ꯑꯃꯒꯤ ꯋꯥꯈꯜꯁꯤ ꯄꯨꯕꯤꯔꯀꯥꯟꯗ, ꯆꯤꯡꯁꯤꯟꯕꯤꯔꯀꯥꯟꯗ ꯑꯊꯨꯕ ꯃꯇꯝꯗ ꯇꯪꯗꯨ ꯂꯩꯇꯥꯕ, ꯑꯗꯨꯒ ꯏꯪꯅ ꯆꯤꯛꯅ ꯂꯩꯕ, ꯅꯨꯡꯁꯤ ꯆꯥꯟꯅꯅ ꯑꯃꯠꯇ ꯑꯣꯏꯅ ꯍꯤꯡꯃꯤꯟꯅꯕ ꯑꯗꯨꯒꯨꯝꯕ ꯄꯨꯟꯁꯤ ꯃꯔꯦꯜ ꯑꯃ ꯑꯣꯏꯕꯤꯕ ꯑꯣꯏꯔꯁꯅꯨ ꯍꯥꯏꯗꯅ ꯑꯩꯈꯣꯏꯅꯁꯨ ꯏꯁꯣꯔꯒꯤ ꯃꯐꯝꯗ ꯅꯤꯖꯔꯤ꯫ ꯂꯣꯏꯅꯅ ꯍꯟꯗꯛꯀꯤ ꯑꯦꯛꯖꯥꯝꯁꯤꯗ, ꯍꯣꯏ꯫ ꯌꯥꯝꯅ ꯀꯔꯤ ꯍꯥꯏꯅꯤ, ꯑꯩꯈꯣꯏꯒꯤ ꯌꯥꯝꯅ ꯂꯨꯕ, ꯍꯥꯏꯗꯤ ꯇꯐꯦꯁ ꯏꯟ ꯍꯤꯁꯇ꯭ꯔꯤ ꯍꯥꯏꯅꯕ ꯍꯟꯗꯛꯀꯤ ꯑꯦꯛꯖꯥꯝꯁꯦ ꯅꯤꯠꯀꯤ ꯃꯃꯥꯡ ꯊꯛꯇ ꯇꯧꯈꯤꯕ ꯑꯦꯛꯖꯥꯝꯁꯤꯡꯗꯒꯤ꯫ ꯑꯗꯣ ꯃꯁꯤ ꯀꯌꯥꯝ ꯌꯥꯝꯅ ꯇꯐꯦꯁ ꯑꯣꯏꯕꯅꯣ? ꯑꯣꯜ, ꯍꯥꯏꯗꯤ ꯄꯥꯔꯠ ꯈꯨꯗꯤꯡꯃꯛ, ꯁꯕꯖꯦꯛ ꯈꯨꯗꯤꯡꯃꯛꯀꯤ ꯑꯣꯏꯕ꯭ꯔꯥ? ꯑꯗꯨꯒ ꯈ꯭ꯋꯥꯏꯗꯒꯤ ꯍꯦꯟꯅ ꯂꯨꯕꯁꯤ ꯑꯩꯈꯣꯏꯅ ꯁꯨꯝ ꯇꯥꯖꯕꯗ ꯐꯤꯖꯤꯛꯁꯇꯅ ꯍꯦꯟꯅ ꯑꯃꯨꯛ ꯇꯐ ꯑꯣꯏ ꯍꯥꯏꯕ ꯁꯤꯒꯨꯝꯕ ꯁꯨꯝ ꯇꯥꯖꯩ꯫ ꯑꯗꯨ ꯃꯁꯤꯒꯤ ꯃꯇꯥꯡꯗ ꯀꯔꯤ ꯍꯥꯏꯕꯤꯅꯤꯡꯕ ꯂꯩ? ꯍꯣꯏ, ꯑꯗꯨ ꯍꯥꯏꯅꯕꯗꯨ ꯆꯨꯝꯁꯨ ꯆꯨꯝꯃꯦ꯫ ꯍꯥꯏꯗꯤ ꯍꯟꯗꯛꯀꯤ ꯐꯤꯖꯤꯛꯁꯀꯤ ꯀꯣꯏꯁꯟꯁꯦ, ꯍꯥꯏꯗꯤ ꯑꯣꯖꯥ ꯑꯈꯪ ꯑꯍꯩ ꯃꯌꯥꯝꯁꯤꯡꯅꯁꯨ ꯍꯥꯏꯕꯤꯕꯗ, ꯍꯤꯁꯇ꯭ꯔꯤꯗ, ꯅꯤꯠꯀꯤ ꯍꯤꯁꯇ꯭ꯔꯤꯗ ꯈ꯭ꯋꯥꯏꯗꯒꯤ ꯂꯨꯕ ꯄꯦꯄꯔꯅꯤ ꯍꯥꯏꯅ ꯂꯧꯅꯩꯌꯦꯕ꯫ ꯍꯣꯏ, ꯍꯣꯏ꯫ ꯍꯥꯏꯗꯤ ꯄꯦꯄꯔꯁꯤ ꯑꯣꯚꯔꯑꯣꯜ ꯑꯗꯨꯝ ꯁꯕꯖꯦꯛ ꯑꯍꯨꯝꯃꯛꯁꯦ, ꯍꯥꯏꯗꯤ ꯄꯥꯔꯠ ꯑꯍꯨꯝꯃꯛꯁꯦ, ꯁꯔꯨꯛ ꯑꯍꯨꯝꯃꯛꯁꯦ ꯑꯗꯨꯝ ꯇꯐ ꯑꯣꯏꯅ ꯂꯥꯛꯑꯦ꯫ ꯐꯤꯖꯤꯛꯁ ꯑꯣꯏ, ꯐꯤꯖꯤꯛꯁ, ꯀꯦꯃꯤꯁꯇ꯭ꯔꯤ, ꯕꯥꯏꯑꯣ ꯑꯗꯨꯝ ꯑꯣꯚꯔꯑꯣꯜ ꯑꯣꯏꯅ ꯇꯐ ꯑꯣꯏꯅ ꯂꯥꯛꯑꯦ꯫ ꯑꯗꯨꯒꯤ ꯃꯊꯛꯇ ꯑꯃꯨꯛꯀ ꯐꯤꯖꯤꯛꯁꯁꯤꯅ ꯍꯦꯟꯅ ꯇꯐ ꯑꯣꯏꯕ ꯍꯥꯏꯇꯥꯔꯦ꯫ ꯍꯥꯏꯗꯤ ꯁꯤꯁꯦ ꯇꯐ ꯑꯣꯏꯕꯁꯦ ꯍꯥꯏꯗꯤ ꯀꯩꯅꯣ ꯍꯥꯏꯕ ꯃꯇꯝꯁꯤꯗ, ꯇꯐ ꯑꯣꯏ ꯍꯥꯏꯁꯦ ꯃꯤꯅꯤꯡꯁꯦ, ꯍꯥꯏꯗꯤ ꯑꯩꯈꯣꯏꯅ ꯀꯟꯁꯦꯞꯇꯨꯕꯨꯗꯤ ꯈꯪꯈꯤ ꯇꯥꯔꯒꯁꯨ, ꯅꯤꯠ ꯍꯥꯏꯕ ꯑꯦꯛꯖꯥꯃꯤꯅꯦꯁꯟꯁꯦ ꯇꯥꯏꯝ ꯐꯦꯛꯇꯔꯅꯤꯗꯅ, ꯄꯨꯡ 3ꯒꯤ ꯃꯇꯝ ꯈꯛꯇꯅꯦꯕ, ꯂꯤꯃꯤꯇꯦꯠ ꯇꯥꯏꯝꯅꯤ꯫ ꯑꯗꯨꯗ ꯐꯤꯖꯤꯛꯁ, ꯀꯦꯃꯤꯁꯇ꯭ꯔꯤ, ꯕꯥꯏꯑꯣ ꯑꯍꯨꯝꯃꯛ ꯁꯣꯜꯞ ꯇꯧꯔꯛꯇꯣꯏꯅꯦꯕ꯫ ꯍꯥꯏꯗꯤ ꯍꯟꯗꯛꯀꯤ ꯂꯥꯛꯈ꯭ꯔꯤꯕ ꯀꯣꯏꯁꯟꯗꯨꯗ ꯐꯤꯖꯤꯛꯁꯇꯨ ꯍꯥꯏꯗꯤ ꯌꯥꯝꯅ ꯂꯦꯡꯗꯤ ꯑꯣꯏꯕ ꯍꯥꯏꯇꯥꯔꯦ, ꯌꯥꯝꯅ ꯁꯥꯡꯕ ꯀꯜꯀꯨꯂꯦꯁꯟ, ꯃꯇꯝ ꯌꯥꯝ ꯀꯟꯖꯨꯃꯤꯡ ꯑꯣꯏꯕ꯫ ꯑꯗꯨꯅ ꯃꯔꯝ ꯑꯣꯏꯔꯒ ꯇꯐ ꯑꯣꯏꯈꯤꯕꯅꯦꯕ꯫ ꯍꯥꯏꯗꯤ ꯃꯥꯔꯛꯁꯦ ꯐꯤꯖꯤꯛꯁꯁꯦ ꯁ꯭ꯀꯣꯔ ꯌꯥꯝꯅ ꯇꯧꯕ ꯉꯝꯅꯈꯤꯗꯕꯅꯦ ꯍꯥꯏꯖꯒꯦ꯫ ꯑꯣ, ꯑꯠꯆꯥ꯫ ꯍꯥꯏꯔꯤꯕ ꯑꯩꯈꯣꯏꯒꯤ ꯐꯤꯖꯤꯛꯁꯀꯤ ꯀꯣꯏꯁꯟꯁꯤꯅ ꯌꯥꯝꯅ ꯂꯦꯡꯗꯤ ꯑꯣꯏꯕ, ꯁꯥꯡꯕ, ꯑꯗꯨꯒ ꯍꯥꯏꯗꯤ ꯃꯁꯤꯒꯤ ꯁꯣꯂꯨꯁꯟꯁꯤ, ꯍꯥꯏꯗꯤ ꯀ꯭ꯋꯤꯛ ꯁꯣꯂꯨꯁꯟ ꯑꯃ ꯄꯤꯕꯗ ꯃꯇꯝ ꯈꯔꯗꯤ ꯀꯟꯖꯨꯝ ꯇꯧꯏ ꯍꯥꯏꯕꯅꯤ, ꯑꯦꯠꯂꯤꯁ ꯌꯥꯝꯗ꯭ꯔꯕꯗ꯫ ꯑꯗꯨꯅ ꯃꯔꯝ ꯑꯣꯏꯔꯒ ꯇꯥꯏꯝꯗꯤ ꯂꯤꯃꯤꯇꯦꯠ ꯑꯣꯏꯕꯅꯤꯅ꯫ ꯇꯥꯏꯝꯗꯤ ꯂꯤꯃꯤꯇꯦꯠ ꯑꯣꯏꯕꯅꯤꯅ꯫ ꯑꯗꯨꯗ ꯅꯪꯍꯧꯗꯕꯅꯤ ꯍꯥꯏꯁꯨ ꯍꯥꯏꯖꯒꯦ꯫ ꯑꯣꯀꯦ꯫ ꯑꯗꯣ ꯅꯍꯥꯛꯅ ꯈ꯭ꯋꯥꯏꯗꯒꯤ ꯅꯨꯡꯉꯥꯏꯈꯤꯕꯗꯤ ꯀꯔꯝꯕ ꯁꯕꯖꯦꯛꯇꯅ ꯈ꯭ꯋꯥꯏ ꯅꯨꯡꯉꯥꯏꯈꯤ? ꯑꯩꯁꯦ ꯍꯥꯟꯅꯗꯒꯤ ꯐꯤꯖꯤꯛꯁꯁꯦ ꯑꯗꯨꯝ ꯄꯥꯝꯖꯔꯛꯄꯅꯦ꯫ ꯑꯗꯣ ꯀꯩ ꯍꯥꯏꯅꯤ, ꯑꯦꯛꯖꯥꯝꯗꯣ ꯐꯤꯖꯤꯛꯁꯇ ꯍꯥꯏꯗꯤ ꯅꯤꯠꯀꯤꯗꯗꯤ ꯅꯨꯡꯉꯥꯏꯈꯤꯗ꯭ꯔꯦ, ꯍꯥꯏꯗꯤ ꯃꯇꯝꯁꯨ ꯌꯥꯝꯅ ꯐꯪꯈꯤꯗꯕꯅ ꯃꯔꯝ ꯑꯣꯏꯔꯒ꯫ ꯑꯣꯀꯦ꯫ ꯑꯗꯣ ꯍꯟꯗꯛꯀꯤꯗ ꯁ꯭ꯀꯣꯔ ꯈ꯭ꯋꯥꯏ ꯇꯧꯈꯤꯕꯗꯤ ꯑꯩ ꯀꯔꯤ, ꯕꯥꯏꯑꯣꯂꯣꯖꯤꯒ ꯀꯦꯃꯤꯁꯇ꯭ꯔꯤ, ꯕꯥꯏꯑꯣꯂꯣꯖꯤꯁꯤꯅ ꯏꯌꯥꯝ ꯌꯥꯝꯅ ꯇꯧꯈꯤꯕ ꯃꯥꯜꯂꯦ ꯑꯩ ꯍꯥꯏꯗꯤ꯫ ꯑꯣꯀꯦ꯫ ꯏꯁꯥ ꯏꯁꯥꯒꯤ ꯋꯥꯈꯜꯒꯤꯁꯨ ꯃꯈꯥ ꯄꯣꯜꯂꯦ, ꯍꯥꯏꯗꯤ ꯏꯁꯥ ꯏꯁꯥꯅ ꯍꯩꯅꯕꯒꯤꯁꯨ ꯃꯈꯥ ꯄꯣꯜꯂꯦ꯫ ꯍꯥꯏꯗꯤ ꯑꯩꯒꯤ ꯃꯣꯠꯀꯤ ꯃꯇꯨꯡ ꯏꯟꯅꯗꯤ ꯍꯣꯏ, ꯍꯣꯏ꯫ ꯀ꯭ꯂꯥꯁ ꯅꯤꯠꯀꯤ ꯑꯦꯛꯖꯥꯝꯁꯤ ꯄꯤꯒꯗꯕ ꯑꯣꯏꯇꯥꯔꯒꯗꯤ, ꯅꯠꯇ꯭ꯔꯒ ꯀꯝꯄꯤꯇꯤꯇꯤꯚ ꯑꯦꯛꯖꯥꯝꯁꯤ ꯄꯤꯒꯗꯕ ꯑꯣꯏꯇꯥꯔꯒꯗꯤ, ꯀ꯭ꯂꯥꯁ 12 ꯍꯦꯛ, 10 ꯍꯦꯛ ꯂꯣꯏꯕꯒ, 10 ꯍꯦꯛ ꯂꯣꯏꯕꯒ꯫ 11, 12ꯁꯤꯗꯒꯤ ꯑꯗꯨꯝ ꯕꯣꯔꯗꯀꯤ ꯅꯠꯇ꯭ꯔꯒ ꯀꯥꯎꯟꯁꯤꯜꯒꯤ ꯑꯗꯨꯒ ꯂꯣꯏꯅꯅ ꯑꯗꯨꯝ ꯆꯠꯃꯤꯟꯅꯍꯧꯕꯁꯤꯅ ꯍꯦꯟꯅ ꯐꯩꯌꯦꯅ ꯈꯜꯂꯦ꯫ ꯑꯗꯨꯅ ꯆꯍꯤ ꯃꯥꯡꯗꯕ ꯉꯝꯒꯅꯦꯕ꯫ ꯑꯣꯀꯦ꯫ ꯑꯗꯨꯒ ꯀꯩꯒꯨꯝꯕ 11, 12ꯁꯤꯗ ꯀꯥꯎꯟꯁꯤꯜꯒꯤ ꯈꯛ ꯐꯣꯀꯁ ꯄꯤꯔ ꯆꯠꯈꯤꯒꯦ ꯇꯥꯔꯒꯗꯤ, ꯍꯥꯏꯗꯤ ꯑꯩꯈꯣꯏꯅ ꯖꯦꯅꯔꯦꯂꯤ ꯁꯨꯝ ꯀꯥꯎꯟꯁꯤꯜꯒꯤ ꯑꯣꯏꯒꯦꯔꯥ, ꯕꯣꯔꯗꯀꯤ ꯑꯦꯛꯖꯥꯃꯤꯅꯦꯁꯟꯁꯤꯡꯁꯤꯗꯗꯤ, ꯍꯥꯏꯗꯤ ꯀꯣꯏꯁꯟꯒꯤ ꯂꯦꯚꯦꯜꯁꯦ, ꯑꯗꯨꯒ ꯀꯝꯄꯤꯇꯤꯇꯤꯚ ꯑꯦꯛꯖꯥꯝꯒꯤ ꯂꯦꯚꯦꯜꯁꯦ ꯈꯤꯇꯪ ꯈꯦꯠꯅꯔꯛꯄ ꯍꯥꯏꯇꯥꯔꯦ꯫ ꯑꯣꯀꯦ꯫ ꯑꯗꯨꯅ ꯃꯔꯝ ꯑꯣꯏꯔꯒ ꯆꯍꯤ ꯀꯥꯎꯟꯁꯤꯜꯒꯤ ꯈꯛꯀꯤ ꯐꯣꯀꯁ ꯄꯤꯈꯤ ꯇꯥꯔꯒꯗꯤ ꯆꯍꯤ ꯑꯃ ꯑꯅꯤ ꯁꯨꯝ ꯗ꯭ꯔꯣꯞ ꯂꯧꯅꯕꯁꯦ ꯇꯧꯋꯦꯕ꯫ ꯑꯣꯀꯦ꯫ ꯍꯥꯏꯗꯤ ꯀꯥꯎꯟꯁꯤꯜꯗ ꯑꯩꯈꯣꯏꯅ ꯕꯣꯔꯗ ꯑꯦꯛꯖꯥꯝꯗ ꯍꯪꯉꯤꯁꯤꯗꯤ ꯑꯩꯈꯣꯏꯅ ꯁꯨꯝ ꯊꯦꯡꯅꯔꯛꯄ ꯃꯇꯝꯗ ꯍꯣꯏ, ꯍꯣꯏ꯫ ꯑꯦꯄ꯭ꯂꯤꯀꯦꯁꯟꯁꯤ ꯌꯥꯝ ꯗꯤꯞ ꯑꯣꯏꯅ ꯍꯪꯗꯦꯕ꯫ ꯑꯣꯀꯦ꯫ ꯑꯗꯣ ꯁꯤꯁꯦ ꯅꯤꯠ ꯑꯦꯛꯖꯥꯝꯗꯅ ꯑꯃꯨꯛꯀ ꯑꯩꯈꯣꯏꯅ ꯀ꯭ꯂꯥꯁ 11, 12ꯇ ꯇꯝꯈꯤꯕ ꯀꯟꯁꯦꯞꯁꯤꯡꯗꯨꯒꯤ ꯍꯣꯏ, ꯍꯣꯏ꯫ ꯑꯦꯄ꯭ꯂꯤꯀꯦꯁꯟ ꯉꯥꯛꯇꯅꯦꯕ ꯂꯥꯛꯇꯣꯏꯁꯦ꯫ ꯌꯦꯁ꯫ ꯑꯗꯨꯅ ꯃꯔꯝ ꯑꯣꯏꯔꯒ 10, 11, 12ꯁꯤꯗꯒꯤ 10 ꯍꯦꯛ ꯂꯣꯏꯕꯒ 11, 12ꯇꯒꯤ ꯍꯣꯠꯅꯔꯛꯄꯁꯤꯅ ꯆꯍꯤ ꯃꯥꯡꯗꯅ ꯐꯥꯎꯕ ꯉꯝꯒꯅꯤ ꯍꯥꯏꯕꯗꯨ ꯍꯥꯏꯖꯒꯦ꯫ ꯑꯣꯀꯦ꯫ ꯑꯗꯨꯒ 11, 12ꯁꯤ ꯐꯨꯜ ꯐꯣꯀꯁ ꯕꯣꯔꯗꯀꯤ ꯈꯛ ꯄꯤꯈꯤꯕ ꯅꯠꯇ꯭ꯔꯒ ꯀꯥꯎꯟꯁꯤꯜꯒꯤ ꯈꯛ ꯄꯤꯈꯤ ꯇꯥꯔꯒꯗꯤ, ꯍꯥꯏꯗꯤ, ꯉꯝꯕꯁꯨ ꯌꯥꯏ, ꯉꯝꯕꯁꯨ ꯌꯥꯎꯏ꯫ ꯑꯗꯨ ꯈꯔꯗꯤ ꯋꯥꯅ ꯊꯣꯛꯑꯦꯕ ꯑꯩꯈꯣꯏꯗ꯫ ꯍꯣꯏ, ꯍꯣꯏ꯫ ꯍꯥꯏꯗꯤ ꯈꯤꯇꯪ ꯈꯦꯠꯅꯔꯛꯄꯗꯣ, ꯍꯥꯏꯗꯤ, ꯍꯣꯏ, ꯍꯣꯏ꯫ ꯁ꯭ꯇꯗꯤ ꯄ꯭ꯔꯤꯄꯦꯔꯦꯁꯟ ꯑꯣꯏꯒꯦꯔꯥ ꯀꯔꯤ ꯑꯣꯏꯒꯦꯔꯥ ꯈꯔ ꯈꯦꯠꯅꯔꯛꯄ ꯑꯃ ꯌꯥꯎꯋꯦꯕ꯫ ꯑꯗꯨꯅ ꯍꯣꯏ, ꯍꯣꯏ꯫ ꯃꯔꯝ ꯑꯣꯏꯔꯒ ꯗ꯭ꯔꯣꯞ ꯂꯧꯅꯕꯅꯦꯕ꯫ ꯑꯗꯣ ꯑꯩꯒꯤ ꯃꯣꯠꯀꯤ ꯃꯇꯨꯡ ꯏꯟꯅꯗꯤ 11, 12ꯇꯒꯤ ꯑꯗꯨꯝ ꯍꯣꯠꯅꯕꯁꯤꯅ ꯕꯦꯁꯅꯦꯅ ꯍꯥꯏꯖꯒꯦ꯫ ꯑꯣꯀꯦ꯫ ꯍꯣꯏ꯫ ꯃꯁꯤꯃꯁꯨ ꯌꯥꯝꯅ ꯅꯨꯡꯉꯥꯏꯖꯩ꯫ ꯂꯣꯏꯅꯅ ꯑꯩꯈꯣꯏꯒꯤ ꯍꯧꯖꯤꯛ ꯍꯧꯖꯤꯛꯀꯤ ꯑꯣꯏꯕ ꯂꯩꯔꯤꯕ ꯑꯩꯈꯣꯏꯒꯤ ꯃꯅꯤꯄꯨꯔꯒꯤ ꯏꯔꯥꯡ ꯂꯩꯔꯤꯕ ꯁꯤꯒꯨꯝꯕ ꯃꯑꯣꯡ ꯃꯈꯜ ꯃꯈꯜꯒꯤ ꯁꯤꯆꯨꯋꯦꯁꯟꯁꯤꯗ ꯍꯥꯏꯕ ꯇꯥꯔꯦ꯫ ꯃꯇꯝꯗꯨꯗ ꯑꯩꯈꯣꯏꯒꯤ ꯏꯅꯥꯎꯅ ꯃꯃꯥꯡꯊꯛꯀꯤ ꯀ꯭ꯂꯥꯁ 12ꯇ 13 ꯄꯣꯖꯤꯁꯟ ꯂꯧꯔꯛꯈꯤꯕꯗ ꯄꯨꯡ ꯀꯌꯥ ꯁ꯭ꯇꯗꯤ ꯇꯧꯔꯒ ꯀꯔꯝ ꯀꯔꯝꯕ ꯁ꯭ꯇꯗꯤ ꯃꯦꯇꯔꯤꯌꯦꯜꯁꯤꯡ ꯗꯔꯀꯥꯔ ꯑꯣꯏꯈꯤ ꯍꯥꯏꯕꯁꯤ, ꯑꯗꯨꯒ ꯍꯧꯖꯤꯛ ꯍꯧꯖꯤꯛ ꯅꯤꯠꯀꯤꯁꯤꯗꯅ ꯏꯅꯥꯎꯅ ꯄꯨꯡ ꯀꯌꯥ ꯄꯤꯈꯤꯕꯅꯣ, ꯃꯗꯨꯒꯤ ꯁ꯭ꯇꯗꯤ ꯃꯦꯇꯔꯤꯌꯦꯜꯁꯦ ꯀꯅꯥꯅ ꯒꯥꯏꯗ ꯇꯧꯕꯤꯔꯛꯏ, ꯑꯗꯨꯒ ꯏꯟꯁꯄꯤꯌꯥꯔꯤꯡ ꯑꯣꯏꯕꯅ ꯀꯅꯥ ꯀꯅꯥꯗꯒꯤ ꯏꯅꯥꯎꯅ ꯍꯥꯏꯔꯤꯕ ꯃꯣꯇꯤꯚꯦꯁꯅꯦꯜ ꯑꯣꯏꯕ ꯑꯗꯨꯒꯨꯝꯕꯁꯤꯡ ꯑꯗꯨꯁꯨ ꯈꯤꯇꯪ ꯊꯝꯕꯤꯔꯝꯃꯒꯗꯤ꯫ ꯑꯩꯅ ꯀ꯭ꯂꯥꯁ 12 ꯐꯥꯎꯁꯤꯗꯗꯤ ꯍꯥꯏꯗꯤ, ꯑꯦꯛꯆꯨꯋꯦꯂꯤ ꯀ꯭ꯂꯥꯁ 10ꯒ 11, 12ꯀ ꯂꯥꯛꯄꯁꯤꯗꯤ ꯄꯨꯔꯥ ꯈꯦꯠꯅꯩꯌꯦꯕ꯫ ꯀ꯭ꯂꯥꯁ 10ꯗꯗꯤ ꯑꯔꯥꯎꯟ 3 ꯑꯋꯥꯔꯁꯀꯨꯝꯕ ꯄꯥꯈ꯭ꯔꯒꯗꯤ ꯅꯣꯡꯃꯗ, ꯀꯟꯁꯤꯁꯇꯦꯟꯠꯂꯤ ꯑꯣꯀꯦ꯫ ꯄꯥꯈ꯭ꯔꯒꯗꯤ ꯑꯗꯨꯝ ꯁꯐꯤꯁꯤꯌꯦꯟ ꯑꯦꯟ ꯏꯅꯐ ꯑꯣꯏꯕ꯭ꯔꯥ ꯑꯣꯀꯦ, ꯀ꯭ꯂꯥꯁ 10ꯗꯗꯤ? ꯀ꯭ꯂꯥꯁ 10 ꯐꯥꯎꯒꯤ ꯂꯦꯚꯦꯜꯁꯤꯗꯗꯤ꯫ ꯑꯗꯣ 11, 12ꯁꯤꯗꯗꯤ ꯁ꯭ꯇꯗꯤ ꯑꯋꯥꯔꯁꯁꯤ ꯈꯔ ꯌꯥꯝꯈꯠꯂꯛꯇ ꯌꯥꯗꯦꯕ꯫ ꯑꯣꯀꯦ꯫ ꯍꯥꯏꯗꯤ ꯚꯣꯂꯨꯝ ꯆꯥꯎꯔꯛꯄ, ꯑꯗꯨꯗꯒꯤ ꯀꯟꯁꯦꯞꯁꯦ ꯍꯥꯟꯅ ꯌꯥꯎꯔꯝꯗꯕ ꯃꯌꯥꯝ, ꯑꯍꯦꯟꯕ ꯃꯌꯥꯝ ꯇꯝꯁꯤꯜꯂꯛꯄꯅꯤꯅ, ꯑꯗꯨꯗꯗꯤ ꯑꯣꯀꯦ꯫ ꯁ꯭ꯇꯗꯤ ꯑꯋꯥꯔꯁꯦ ꯈꯤꯇꯪ ꯍꯦꯟꯒꯠꯇ ꯌꯥꯗꯦ꯫ ꯍꯣꯏ, ꯍꯣꯏ꯫ ꯑꯗꯨꯗ ꯀ꯭ꯂꯥꯁ 11, 12ꯁꯤꯗ ꯑꯩꯅ ꯑꯗꯨꯝ 5 ꯑꯋꯥꯔꯁ ꯅꯣꯡꯃꯗ ꯑꯗꯨꯝ ꯄꯥꯈꯤꯕ ꯍꯥꯏꯅ ꯈꯜꯂꯦ꯫ ꯑꯗꯨꯒ ꯑꯩꯅ ꯆꯍꯤ ꯑꯃ ꯅꯤꯠꯀꯤ ꯄ꯭ꯔꯤꯄꯦꯔꯦꯁꯟ ꯇꯧꯖꯔꯛꯄꯁꯤꯗꯗꯤ, ꯍꯥꯏꯗꯤ ꯀ꯭ꯂꯥꯁ 11, 12ꯇ ꯑꯣꯜꯔꯦꯗꯤ ꯇꯝꯈ꯭ꯔꯕ ꯀꯟꯁꯦꯞ ꯃꯌꯥꯝ ꯑꯃꯅꯦꯕ꯫ ꯑꯣꯀꯦ꯫ ꯑꯁꯤꯗ ꯆꯤꯠꯊꯍꯧꯕ, ꯍꯥꯏꯗꯤ ꯑꯗꯨꯗꯤ ꯑꯦꯄ꯭ꯂꯤꯀꯦꯁꯟꯗ ꯆꯪꯕꯗ, ꯍꯥꯏꯗꯤ ꯀꯦꯜꯀꯨꯂꯦꯁꯟ ꯍꯣꯠꯄꯗ ꯃꯇꯧ ꯀꯔꯝ ꯍꯥꯏꯅ ꯂꯥꯏꯅ ꯍꯣꯠꯄ ꯌꯥꯏ, ꯁꯣꯔꯠꯀꯠ ꯃꯦꯊꯠꯀꯨꯝꯕ ꯑꯗꯨꯝꯕ ꯃꯌꯥꯝ ꯑꯗꯨ ꯇꯝꯕꯅꯦꯕ ꯆꯍꯤ ꯑꯃꯁꯤꯗꯗꯤ꯫ Okay, okay. ꯍꯥꯏꯗꯤ ꯑꯍꯦꯟꯕ ꯋꯥꯠꯂꯝꯕ ꯀꯟꯁꯦꯞ ꯃꯌꯥꯝꯁꯨ ꯇꯝꯁꯤꯟꯕꯤꯕ꯫ ꯑꯣꯀꯦ꯫ ꯍꯥꯏꯔꯤꯕ ꯑꯩꯅ ꯏꯗꯨꯇ꯭ꯔꯨꯠ ꯍꯥꯏꯔꯤꯕ ꯏꯟꯁꯇꯤꯇ꯭ꯌꯨꯁꯟꯁꯤꯗ ꯂꯩꯕ ꯃꯇꯝꯗ ꯃꯣꯏꯅ ꯑꯗꯨꯝ ꯆꯌꯣꯜ ꯈꯨꯗꯤꯡꯒꯤ ꯇꯦꯁ ꯁꯤꯔꯤꯁ ꯇꯧꯋꯤ꯫ ꯆꯌꯣꯜ ꯈꯨꯗꯤꯡꯒꯤ ꯇꯦꯁ ꯁꯤꯔꯤꯁ ꯑꯃ ꯆꯠꯂꯦꯕ꯫ ꯍꯥꯏꯔꯤꯕ ꯇꯦꯁ ꯁꯤꯔꯤꯁꯁꯤꯅꯁꯨ ꯑꯩꯉꯣꯟꯗ ꯌꯥꯝ ꯀꯥꯟꯅꯈꯤꯕ ꯍꯥꯏꯇꯥꯔꯦ, ꯑꯣꯀꯦ꯫ ꯏꯗꯨꯇ꯭ꯔꯨꯠꯀꯤ꯫ ꯑꯗꯨꯗꯒꯤ ꯁ꯭ꯇꯗꯤ ꯃꯦꯇꯔꯤꯌꯦꯜ ꯃꯣꯏ ꯑꯗꯨꯝ ꯁꯄ꯭ꯂꯥꯏ ꯇꯧꯋꯤ꯫ ꯑꯣꯀꯦ꯫ ꯑꯗꯨꯗꯒꯤ ꯗꯦꯂꯤ ꯄ꯭ꯔꯦꯛꯇꯤꯁ ꯄ꯭ꯔꯣꯕ꯭ꯂꯦꯝ ꯑꯗꯨꯝ ꯄꯤ, ꯑꯣꯀꯦ꯫ ꯅꯨꯃꯤꯠ ꯈꯨꯗꯤꯡꯒꯤ꯫ ꯑꯣꯀꯦ꯫ ꯑꯗꯨꯅꯁꯨ ꯑꯩꯉꯣꯟꯗ ꯌꯥꯝꯅ ꯀꯥꯟꯅꯈꯤꯕ ꯍꯥꯏꯅ ꯈꯜꯂꯦ꯫ ꯑꯣꯀꯦ꯫ ꯑꯗꯨꯒ ꯀꯟꯁꯦꯞꯁꯨ ꯑꯗꯨꯝ ꯑꯌꯥꯝꯕ ꯂꯣꯏꯅ ꯌꯧꯗꯤ ꯌꯧꯕ꯫ ꯑꯗꯣ ꯍꯟꯗꯛꯀꯤ ꯑꯦꯛꯖꯥꯝ ꯍꯪꯉꯛꯄꯁꯤꯗꯁꯨ ꯍꯥꯏꯗꯤ ꯀꯟꯁꯦꯞꯇꯨ ꯌꯥꯎ ꯇꯥꯔꯒꯁꯨ ꯇꯥꯏꯝ ꯀꯟꯖꯨꯃꯤꯡ ꯑꯣꯏꯕꯅ ꯃꯔꯝ ꯑꯣꯏꯔꯒ ꯀꯣꯏꯁꯟ ꯑꯦꯇꯦꯝ ꯇꯧꯕ ꯉꯝꯈꯤꯗꯕ ꯃꯌꯥꯝ ꯌꯥꯎꯋꯦꯕ꯫ ꯑꯁꯤ ꯑꯣꯏꯗꯣꯏꯅꯦ꯫ ꯌꯥꯝ ꯅꯨꯡꯉꯥꯏꯖꯩ꯫ ꯑꯗꯣ ꯍꯥꯏꯔꯤꯕꯁꯤꯗꯀꯣ, ꯑꯩꯈꯣꯏꯒꯤ ꯐꯦꯃꯤꯂꯤꯒꯤ ꯁꯥꯏꯠꯇꯒꯤ ꯅꯍꯥꯛꯅ ꯍꯣꯁꯇꯦꯜꯗ ꯂꯩꯕꯒꯤ ꯑꯗꯨꯒꯤ ꯐꯤꯁ ꯂꯥꯡ ꯂꯩꯗꯅꯀꯣ, ꯗꯤꯄꯣꯖꯤꯠ ꯑꯃ ꯑꯃ, ꯃꯁꯤ ꯑꯩꯈꯣꯏ ꯐꯦꯃꯤꯂꯤꯅ ꯑꯗꯨꯝ ꯍꯣꯠꯅꯕꯤꯕ꯭ꯔꯥ? ꯑꯩꯈꯣꯏ ꯕꯕꯥꯗꯤ ꯑꯩꯈꯣꯏꯅ ꯇꯥꯖꯕꯗ ꯚꯦꯟ ꯁꯥꯔꯚꯤꯁ ꯁ꯭ꯀꯨꯜꯒꯤ ꯇꯧꯏ ꯍꯥꯏꯀꯣ꯫ ꯑꯗꯨꯅ ꯊꯣꯏꯗꯣꯛ ꯍꯦꯟꯗꯣꯛꯄ ꯁꯔꯀꯥꯔꯒꯤ ꯒꯣꯚꯔꯟꯃꯦꯟ ꯏꯝꯄ꯭ꯂꯣꯌꯤ ꯑꯃ ꯑꯣꯏꯕ ꯉꯝꯖꯗꯕ, ꯑꯗꯨꯒꯨꯝꯕ ꯍꯦꯟ ꯇꯨ ꯃꯥꯎꯠ ꯍꯥꯏꯔꯤꯅꯦ, ꯑꯗꯨꯒꯨꯝꯕ ꯄꯨꯟꯁꯤ ꯑꯃꯗ ꯍꯤꯡꯖꯕ ꯑꯗꯨꯒꯨꯝꯕ ꯑꯃꯈꯛ ꯍꯥꯏꯕ ꯇꯥꯔꯦ꯫ ꯑꯗꯨꯒꯨꯝꯕ ꯑꯩꯈꯣꯏꯒꯤ ꯃꯅꯤꯄꯨꯔ ꯏꯃꯥꯒꯤ ꯐꯝꯕꯥꯛ ꯊꯛꯁꯤꯗ ꯆꯥꯎꯖꯕ ꯍꯤꯡꯖꯔꯤꯕ ꯑꯗꯨꯃꯛ ꯑꯩꯈꯣꯏꯒꯤ ꯏꯔꯩꯆꯥ ꯑꯃꯈꯛꯅꯤ꯫ ꯑꯗꯨ ꯀꯔꯝꯅ ꯍꯥꯏꯔꯤꯕ ꯑꯁꯨꯛ ꯌꯥꯝꯕ ꯑꯩꯈꯣꯏꯒꯤ ꯑꯦꯃꯥꯎꯟꯁꯦ ꯀꯃꯥꯏꯅ ꯃꯦꯅꯦꯖ ꯇꯧꯕꯤꯕꯅꯣ, ꯁꯤꯟꯕꯤꯕꯅꯣ? ꯇꯁꯦꯡꯅ ꯍꯥꯏꯔꯒꯗꯤ ꯑꯩꯁꯦ ꯃꯄꯨꯅ ꯊꯧꯖꯥꯟꯕꯤꯕ ꯍꯥꯏꯒꯗ꯭ꯔꯥ, ꯁ꯭ꯀꯨꯂꯤꯡꯁꯦ ꯁꯤꯗ ꯄꯩꯁꯥꯁꯦ ꯆꯪꯍꯟꯕꯤꯈꯤꯗ꯭ꯔꯦ꯫ ꯍꯥꯏꯗꯤ ꯀ꯭ꯂꯥꯁ 10 ꯐꯥꯎꯗꯁꯨ ꯑꯗꯨꯝ ꯇꯣꯄꯔ ꯇꯥꯔꯛꯄꯅ ꯃꯔꯝ ꯑꯣꯏꯔꯒ ꯐ꯭ꯔꯤ ꯁꯤꯠ ꯄꯤꯕ ꯁ꯭ꯀꯨꯜꯒꯤ, ꯑꯗꯨ ꯐ꯭ꯔꯤ ꯁꯤꯠꯇꯨ ꯑꯗꯨꯝ ꯇꯝꯃꯛꯑꯦ꯫ ꯑꯗꯨꯗ ꯀ꯭ꯂꯥꯁ 10ꯁꯤꯗꯤ ꯂꯥꯏꯕꯛ ꯊꯤꯕꯗꯤ ꯄꯣꯖꯤꯁꯟꯗꯤ ꯃꯛꯇꯤ ꯌꯥꯎꯍꯧꯗ꯭ꯔꯦ꯫ ꯑꯗꯨꯕꯨ PC 90.3 ꯑꯗꯨꯋꯥꯏꯃꯨꯛ ꯆꯠꯂꯤ꯫ ꯍꯥꯏꯔꯤꯕ PCꯁꯤꯅ ꯀ꯭ꯂꯥꯁ 11, 12ꯇ ꯀꯝꯄ꯭ꯔꯤꯍꯦꯟꯁꯤꯞꯇ ꯃꯤꯡ ꯆꯟꯕ ꯃꯇꯝꯗ ꯃꯣꯏꯅ ꯍꯣꯁꯇꯦꯜꯒꯤꯁꯨ ꯁ꯭ꯀꯨꯂꯤꯡꯒꯤꯁꯨ ꯄꯨꯂꯞ ꯐ꯭ꯔꯤ ꯁꯤꯠ ꯄꯤꯕꯤꯌꯦ꯫ ꯑꯗꯨꯗꯒꯤ 11, 12ꯁꯨ ꯑꯗꯨꯝ ꯐ꯭ꯔꯤ ꯁꯤꯠꯇ ꯇꯝꯈ꯭ꯔꯦ꯫ ꯑꯗꯨꯒ 12 ꯂꯣꯏꯔ ꯃꯇꯨꯡꯗ ꯃꯄꯨꯅ ꯊꯧꯖꯥꯟꯕꯤꯗꯒꯤ ꯄꯣꯖꯤꯁꯟ 13 ꯄꯣꯖꯤꯁꯟꯗ ꯁꯥꯏꯟꯁ ꯁ꯭ꯇ꯭ꯔꯤꯝꯗ ꯌꯥꯎꯕ ꯉꯝꯖꯔꯦ꯫ ꯑꯗꯨꯒꯤ ꯃꯇꯨꯡꯗ ꯔꯤꯀ꯭ꯔꯨꯠꯅ ꯆꯍꯤ ꯈꯨꯗꯤꯡꯒꯤ ꯑꯣꯂꯦꯝꯄꯤꯌꯥꯠ ꯑꯃꯃꯝ ꯁꯤꯟꯖꯩ꯫ ꯑꯣꯂꯦꯝꯄꯤꯌꯥꯠ ꯁꯤꯟꯕꯁꯤꯗ ꯑꯗꯨꯗ ꯃꯀꯣꯛ ꯊꯣꯡꯕ 1, 2, 3 ꯐꯥꯎꯁꯦ ꯑꯗꯨꯝ ꯃꯣꯏꯒꯤ ꯄ꯭ꯔꯤꯄꯦꯔꯦꯁꯟ ꯇꯧꯕꯁꯦ, ꯅꯤꯠ ꯅꯠꯇ꯭ꯔꯒ ꯖꯤ ꯄ꯭ꯔꯤꯄꯦꯔꯦꯁꯟ ꯇꯧꯕꯁꯤꯗ ꯐ꯭ꯔꯤ ꯁꯤꯠ ꯄꯤ꯫ ꯍꯥꯏꯔꯤꯕ ꯑꯣꯂꯦꯝꯄꯤꯌꯥꯠꯁꯤ ꯑꯩ 12 ꯇꯝꯅ ꯇꯝꯅ ꯑꯗꯨꯝ ꯊꯥꯈꯤ, ꯀ꯭ꯂꯥꯁ ꯔꯤꯀ꯭ꯔꯨꯠꯀꯤꯁꯦ꯫ ꯑꯗꯨꯗ ꯑꯩ ꯑꯅꯤꯁꯨꯕ ꯔꯦꯡꯗ ꯇꯥꯔꯛꯑꯦ꯫ ꯑꯗꯨꯒ ꯐ꯭ꯔꯤ ꯁꯤꯠ, ꯑꯗꯨꯗꯁꯨ ꯐ꯭ꯔꯤ ꯁꯤꯠ ꯐꯪꯉꯦ꯫ ꯑꯗꯨꯅ ꯃꯔꯝ ꯑꯣꯏꯔꯒ ꯃꯄꯨꯅ ꯊꯧꯖꯥꯟꯕꯤꯕꯗꯒꯤ ꯏꯁꯥꯒꯤ ꯈꯔꯆ ꯅꯠꯇꯅ ꯑꯇꯣꯞꯄꯗꯤ ꯆꯪꯈꯤꯗꯕ꯭ꯔꯥ, ꯆꯪꯈꯤꯗ꯭ꯔꯦ ꯍꯥꯏꯖꯒꯦ꯫ ꯑꯣꯀꯦ꯫ ꯌꯥꯝ ꯃꯔꯨ ꯑꯣꯏꯕ ꯍꯥꯏꯕ ꯇꯥꯔꯦ, ꯉꯁꯤ ꯌꯦꯡꯕꯤꯔꯤꯕ ꯂꯤꯂꯣꯡ ꯕꯨꯂꯦꯇꯤꯟꯕꯨ ꯃꯤꯠꯌꯦꯡ ꯇꯥꯕꯤꯔꯤꯕ ꯚꯤꯌꯨꯋꯔꯁꯤꯡ, ꯑꯗꯨꯒ ꯑꯩꯈꯣꯏꯒꯤ ꯏꯟꯇꯦꯟꯗꯤꯡ ꯀꯦꯟꯗꯤꯗꯦꯠꯁꯤꯡ ꯍꯥꯏꯕ ꯇꯥꯔꯦ, ꯇꯨꯡꯗ ꯑꯩꯈꯣꯏꯒꯤ ꯍꯥꯏꯔꯤꯕ ꯅꯤꯠꯀꯤ ꯑꯦꯛꯖꯥꯝꯁꯤ ꯁꯨꯡꯁꯣꯏ ꯁꯣꯏꯗꯅ ꯊꯥꯒꯅꯤ ꯑꯃꯗꯤ ꯃꯥꯏ ꯄꯥꯛꯅꯅꯕ ꯍꯣꯠꯅꯒꯅꯤ ꯍꯥꯏꯅ ꯂꯩꯕꯤꯔꯤꯕ, ꯂꯩꯕꯤꯔꯤꯕꯤ ꯄꯨꯝꯅꯃꯛꯀꯤ ꯑꯩꯈꯣꯏꯒꯤ ꯄꯨꯛꯅꯤꯡ ꯆꯤꯡꯁꯤꯟꯕ ꯑꯃꯗꯤ ꯃꯈꯣꯏꯗ ꯄꯤꯕ ꯌꯥꯕ ꯒꯥꯏꯗ ꯑꯃꯗꯤ ꯁꯖꯦꯁꯟ ꯍꯥꯏꯕ ꯇꯥꯔꯦ, ꯃꯈꯣꯏꯗ ꯀꯔꯤ ꯀꯔꯤ ꯃꯦꯁꯦꯖꯗꯤ, ꯃꯁꯤ ꯃꯇꯧ ꯀꯔꯝꯅ ꯃꯥꯏ ꯄꯥꯛꯅꯅꯕ ꯀꯔꯤ ꯀꯔꯤ ꯍꯣꯠꯅꯕ ꯇꯉꯥꯏ ꯐꯗꯕꯅꯣ ꯍꯥꯏꯕꯗꯨ ꯈꯛꯇꯪ ꯇꯦꯟꯇꯛꯅ ꯊꯝꯕꯤꯌꯨ꯫ ꯑꯩꯅ ꯍꯥꯏꯖꯅꯤꯡꯕꯁꯦ, ꯍꯥꯏꯗꯤ ꯅꯤꯠꯀꯤ ꯇꯨꯡꯗ ꯊꯥꯔꯛꯀꯗꯧꯔꯤꯕ ꯁꯥꯇ꯭ꯔꯁꯤꯡꯗ ꯍꯥꯏꯖꯅꯤꯡꯕꯁꯦ ꯀꯩꯅꯣ ꯍꯥꯏꯕ ꯃꯇꯝꯗ, ꯑꯩꯈꯣꯏꯅ ꯀ꯭ꯂꯥꯁ 11, 12 ꯇꯝꯕ ꯃꯇꯝꯁꯤꯗ ꯀꯥꯎꯟꯁꯤꯜ ꯈꯛꯀꯤ ꯅꯠꯇꯅ ꯑꯇꯣꯞꯄ ꯍꯥꯏꯗꯤ ꯅꯤꯠꯀꯤ ꯑꯦꯛꯖꯥꯝꯁꯤꯒꯤꯁꯨ ꯈꯜꯂꯒ ꯃꯇꯝ ꯈꯤꯇꯪ ꯀꯥꯏꯊꯣꯛꯄꯤꯔꯒ ꯑꯗꯨꯗ ꯍꯥꯏꯗꯤ ꯑꯩꯈꯣꯏꯅ ꯇꯝꯃꯤꯕ ꯀꯟꯁꯦꯞꯁꯤꯡꯗꯨꯒꯤ ꯑꯦꯄ꯭ꯂꯤꯀꯦꯁꯟꯗꯨꯒ ꯂꯣꯏꯅꯅ ꯀꯣꯏꯁꯟ ꯁꯣꯜꯕ ꯇꯧꯕ ꯌꯥꯝꯅ ꯇꯝꯁꯤ ꯍꯥꯏꯕꯗꯣ ꯑꯗꯨꯃ ꯍꯥꯏꯖꯅꯤꯡꯉꯦ꯫ ꯑꯗꯨꯒ ꯅꯤꯠ ꯈꯛꯇꯁꯨ ꯅꯠꯇꯅ ꯑꯇꯣꯞꯄ ꯐꯤꯜ ꯀꯌꯥꯗꯁꯨ ꯍꯧꯒꯠꯂꯛꯂꯤꯕ ꯍꯥꯏꯗꯤ ꯑꯩꯈꯣꯏꯒꯤ ꯁꯥꯇ꯭ꯔꯁꯤꯡ, ꯅꯍꯥꯔꯣꯜꯁꯤꯡꯅ ꯑꯇꯣꯞ ꯑꯇꯣꯞꯄ ꯐꯤꯜꯁꯤꯡ ꯁꯤꯗꯁꯨ ꯆꯪꯕ ꯉꯝꯅꯉꯥꯏ ꯍꯣꯠꯅꯔꯒ ꯑꯩꯈꯣꯏꯒꯤ ꯏꯃꯥ ꯂꯩꯕꯥꯛ ꯃꯅꯤꯄꯨꯔꯁꯤꯕꯨꯁꯨ ꯑꯗꯨꯒ ꯑꯩꯈꯣꯏꯒꯤ ꯀꯝꯃꯨꯅꯤꯇꯤꯁꯤꯕꯨꯁꯨ ꯆꯤꯡꯈꯠꯅꯕ ꯍꯣꯠꯅꯁꯤ ꯍꯥꯏꯕꯗꯨ ꯍꯥꯏꯖꯔꯒ ꯍꯥꯏꯖꯒꯦ꯫ ꯑꯣꯀꯦ, ꯌꯥꯝ ꯅꯨꯡꯉꯥꯏꯖꯔꯦ꯫ ꯑꯩꯈꯣꯏꯒꯤ ꯏꯅꯥꯎꯅ ꯌꯥꯝꯅ ꯃꯃꯜ ꯂꯩꯔꯕ ꯑꯗꯨꯒꯨꯝꯂꯕ ꯏꯟꯁꯄꯤꯌꯔꯤꯡ, ꯑꯩꯈꯣꯏꯒꯤ ꯇꯨꯡꯒꯤ ꯐ꯭ꯌꯨꯆꯔꯒꯤ ꯀꯦꯟꯗꯤꯗꯦꯠꯁꯤꯡꯒꯤꯗꯃꯛꯇ ꯌꯥꯝꯅ ꯃꯔꯤꯛ ꯆꯨꯝꯕ ꯑꯗꯨꯒ ꯌꯥꯝꯅ ꯀꯥꯟꯅꯔꯒꯗꯕ ꯋꯥꯐꯝ ꯈꯔ ꯇꯦꯟꯇꯛꯅ ꯊꯝꯕꯤꯕꯒꯤꯗꯃꯛꯇ ꯑꯩꯈꯣꯏꯒꯤ ꯂꯤꯂꯣꯡ ꯕꯨꯂꯦꯇꯤꯟꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯈꯤ꯫ ꯑꯩꯈꯣꯏꯒꯤ ꯑꯐ꯭ꯔꯥꯁ ꯕꯕꯣꯏꯒꯤ ꯏꯃꯥꯗ ꯂꯥꯛꯆꯒꯦ꯫ ꯑꯩꯈꯣꯏꯒꯤ ꯏꯅꯥꯎ ꯑꯐ꯭ꯔꯥꯁ ꯕꯕꯣꯏꯅ ꯉꯁꯤ ꯃꯥꯏ ꯄꯥꯛꯄꯤꯔꯛꯄꯁꯤ ꯍꯟꯗꯛꯀꯤ ꯅꯤꯠꯀꯤ ꯑꯦꯛꯖꯥꯝꯁꯤ ꯈꯛꯇ ꯅꯠꯇꯅ ꯑꯩꯈꯣꯏꯒꯤ ꯀ꯭ꯂꯥꯁ 12ꯇꯁꯨ ꯃꯍꯥꯛꯅ ꯁꯥꯏꯟꯁ ꯁ꯭ꯇ꯭ꯔꯤꯝꯒꯤ 13 ꯄꯣꯖꯤꯁꯟ ꯂꯧꯔꯀꯥꯟꯗ ꯑꯣꯜ ꯃꯅꯤꯄꯨꯔꯒꯤ ꯑꯣꯏꯅ ꯑꯁꯨꯝꯂꯕ ꯑꯩꯈꯣꯏꯒꯤ ꯃꯥꯏ ꯄꯥꯛꯄ ꯑꯃ ꯄꯨꯕꯤꯔꯛꯄꯁꯤꯗ ꯀꯔꯤ ꯊꯃꯣꯏꯗ ꯐꯥꯎꯕꯤ? ꯄꯨꯝꯅꯃꯛꯁꯦ ꯑꯜꯂꯥꯍ ꯇꯥꯂꯥꯒꯤ ꯃꯥꯏꯀꯩꯗꯒꯤ ꯂꯣꯏꯅꯃꯛ ꯑꯜꯂꯥꯍꯅ ꯑꯩꯈꯣꯏꯗ ꯊꯧꯖꯥꯜ ꯇꯧꯕꯤꯕꯗꯒꯤ ꯏꯆꯥꯅ ꯃꯥꯏ ꯄꯥꯛꯄ ꯐꯪꯖꯕꯅꯤ ꯍꯥꯏꯅ ꯊꯝꯖꯒꯦ꯫ ꯑꯗꯨꯒ ꯑꯩꯈꯣꯏꯗꯁꯨ ꯑꯗꯨꯝ ꯅꯨꯡꯉꯥꯏꯕꯗꯤ ꯐꯥꯎꯏ꯫ ꯈꯔꯒꯤ ꯍꯦꯟꯅ ꯅꯨꯡꯉꯥꯏꯕ ꯐꯥꯎꯒꯅꯦꯅ ꯈꯟꯕ ꯑꯩꯉꯣꯟꯗ, ꯍꯥꯏꯗꯤ ꯑꯩꯒꯤ ꯊꯃꯣꯏꯗ ꯇꯥꯔꯒꯦꯠ ꯇꯧꯕ ꯍꯥꯏꯔꯒꯗꯤ ꯏꯆꯥꯁꯤꯅ ꯏꯃꯥ ꯂꯩꯄꯥꯛꯀꯤ ꯑꯣꯏꯕ ꯃꯐꯝꯗ ꯃꯅꯤꯄꯨꯔꯒꯤ ꯁ꯭ꯇꯦꯠꯀꯤ ꯑꯣꯏꯅ ꯇꯣꯄꯔ ꯍꯦꯛ ꯇꯥꯔꯝꯃꯒꯗꯤ ꯈꯔꯒꯤ ꯍꯦꯟꯅ ꯑꯩꯈꯣꯏꯅ ꯍꯣꯠꯅꯕ ꯉꯝꯃꯒꯗꯤ ꯍꯦꯟꯅ ꯅꯨꯡꯉꯥꯏꯔꯝꯒꯅꯤ, ꯏꯃꯥ ꯂꯩꯄꯥꯛꯀꯤ ꯑꯣꯏꯕ, ꯁ꯭ꯇꯦꯠꯀꯤ ꯑꯣꯏꯕ ꯍꯥꯏꯕ ꯋꯥꯐꯝꯁꯤ ꯑꯗꯨꯝ ꯊꯝꯖꯒꯦ꯫ ꯑꯣꯀꯦ꯫ ꯑꯩꯈꯣꯏꯅ ꯏꯆꯥꯁꯤꯡꯁꯤ ꯃꯇꯤꯛ ꯆꯥꯕ ꯃꯤ ꯑꯃ ꯑꯣꯏꯅꯕ ꯁꯦꯝꯒꯦ ꯍꯥꯏꯒꯦꯅ ꯈꯜꯂꯛꯄ ꯃꯇꯝꯁꯤꯗ ꯃꯦꯟꯂꯤ ꯗꯔꯀꯥꯔ ꯂꯩꯔꯤꯁꯤ ꯃꯃꯥꯅꯤ ꯍꯥꯏꯅ ꯑꯩ ꯊꯝꯖꯒꯦ꯫ ꯃꯃꯥꯒꯤ ꯊꯧꯗꯥꯡꯁꯤ ꯌꯥꯝ ꯆꯥꯎꯋꯦꯕ꯫ ꯁꯨꯝ ꯀꯅꯥꯒꯨꯝꯕꯅ ꯃꯃꯥꯅ ꯊꯧꯗꯥꯡ ꯀꯌꯥꯝ ꯂꯧꯕꯤꯔꯛꯈꯤꯒꯦ, ꯀꯌꯥꯝ ꯋꯥꯕꯤꯔꯛꯈꯤꯒꯦ, ꯁꯤ ꯏꯟꯇꯔꯚ꯭ꯌꯨꯁꯤ ꯌꯥꯝ ꯇꯣꯏꯅ ꯍꯪꯒꯜꯂꯦꯕꯀꯣ꯫ ꯆꯨꯝꯃꯦ, ꯆꯨꯝꯃꯦ꯫ ꯑꯗꯣ ꯃꯃꯥꯒꯤ ꯊꯧꯗꯥꯡꯁꯤ ꯀꯌꯥꯝꯅꯣ ꯀꯩꯅꯣ ꯍꯥꯏꯕꯁꯦ ꯑꯩꯒꯤ ꯑꯣꯏꯕ ꯃꯣꯠꯇꯗꯤ ꯑꯩꯅ ꯊꯝꯖꯅꯤꯡꯉꯤꯁꯦ꯫ ꯍꯣꯏ, ꯍꯣꯏ꯫ ꯊꯕꯛ ꯈꯨꯗꯤꯡꯃꯛ, ꯊꯧꯗꯥꯡ ꯈꯨꯗꯤꯡꯃꯛ ꯃꯃꯥꯒꯤ ꯑꯌꯥꯝꯕꯅ ꯑꯣꯏ ꯍꯥꯏꯒꯦ ꯊꯝꯖꯒꯦ꯫ ꯍꯣꯏ, ꯍꯣꯏ꯫ ꯗꯤꯁꯤꯄ꯭ꯂꯤꯟꯗ ꯑꯣꯏꯔꯦ, ꯃꯦꯟꯇꯦꯜꯂꯤ ꯍꯦꯜꯗꯤ, ꯃꯥꯒꯤ ꯇꯥꯏꯝ ꯃꯦꯅꯦꯖ ꯇꯧꯕ, ꯄ꯭ꯔꯦꯌꯔ ꯇꯧꯍꯟꯕ, ꯑꯩꯈꯣꯏꯒꯤ ꯀꯜꯆꯔ ꯃꯁꯛ ꯈꯪꯍꯟꯕ, ꯁꯤ ꯈꯨꯗꯤꯡꯃꯛꯁꯤ ꯑꯩꯈꯣꯏꯅ ꯃꯃꯥꯁꯤꯡꯅ ꯀꯣꯏꯁꯟ ꯁꯣꯂꯨꯁꯟ ꯇꯧꯕ ꯉꯝꯗꯕꯗꯤ ꯌꯥꯏ, ꯃꯈꯣꯏꯒꯤ ꯁ꯭ꯇꯗꯤꯒꯤ ꯃꯔꯝꯗ 11, 12, 8, 9 ꯀꯣꯏꯁꯟ ꯁꯣꯜꯕ ꯇꯧꯕꯤꯕ ꯉꯝꯗꯕꯗꯤ ꯌꯥꯏ꯫ ꯉꯝꯕꯁꯨ ꯑꯗꯨꯝ ꯉꯝꯕꯁꯨ ꯌꯥꯎꯏ꯫ ꯑꯗꯨꯅ ꯑꯃꯗ ꯊꯝꯈ꯭ꯔꯒ, ꯑꯗꯨꯒ ꯑꯦꯅꯤ ꯄ꯭ꯔꯣꯕ꯭ꯂꯦꯝ ꯈꯨꯗꯤꯡꯃꯛ ꯁꯣꯂꯨꯁꯟ ꯇꯧꯅꯕ ꯍꯣꯠꯅꯔꯤꯕꯁꯦ ꯃꯃꯥꯅꯤ ꯍꯥꯏꯅ ꯊꯝꯖꯒꯦ꯫ ꯌꯥꯝ ꯆꯨꯝꯃꯦ꯫ ꯁꯤꯃꯇꯪ꯫ ꯌꯥꯝ ꯆꯨꯝꯃꯦ꯫ ꯍꯥꯏꯅꯤꯡꯉꯥꯏ ꯂꯩꯇꯅ ꯑꯩꯈꯣꯏꯒꯤ ꯋꯥꯐꯝꯗꯨꯃꯛ ꯑꯩꯈꯣꯏ ꯌꯥꯝꯅ ꯂꯨꯝꯅ ꯂꯧꯖꯩ꯫ ꯇꯥꯕꯤꯔꯤꯕ ꯚ꯭ꯌꯨꯋꯔꯁꯤꯡꯒꯤ ꯏꯃꯥ ꯏꯕꯦꯜ ꯌꯦꯡꯕꯤꯔꯤꯕ ꯄꯨꯝꯅꯃꯛꯅꯁꯨ ꯉꯁꯤ ꯃꯃꯥ ꯑꯃ ꯑꯣꯏꯕꯒꯤ ꯗꯥꯏꯇꯗꯨꯅꯤ ꯑꯩꯈꯣꯏꯒꯤ ꯑꯐ꯭ꯔꯥꯁ ꯕꯕꯣꯏꯒꯤ ꯏꯃꯥꯅ ꯊꯝꯕꯤꯔꯤꯕ ꯋꯥꯐꯝꯁꯤꯡ ꯑꯁꯤ꯫ ꯀꯔꯤꯒꯨꯝꯕ ꯃꯄꯥꯁꯤꯅ, ꯀꯩꯒꯨꯝꯕ ꯃꯇꯝꯗ ꯃꯄꯥꯁꯤ ꯁꯣꯏꯔꯦꯅ ꯈꯜꯂꯦ, ꯃꯄꯥꯁꯤ ꯅꯤꯁꯥ ꯆꯥꯕ ꯑꯣꯏꯔꯣ, ꯒꯨꯂꯤ ꯆꯥꯕ ꯑꯣꯏꯔꯣ, ꯑꯗꯒꯤ ꯗꯤꯁꯐꯤꯒꯔ ꯑꯣꯏꯔꯣ, ꯃꯥꯒꯤ ꯏꯟꯀꯝ ꯄꯨꯔꯛꯄ ꯉꯝꯗꯕ ꯃꯄꯥ ꯑꯃ ꯑꯣꯏꯔꯣ, ꯍꯣꯏ꯫ ꯑꯗꯨꯃꯥꯏꯅ ꯑꯣꯏꯈ꯭ꯔꯕ ꯍꯧꯖꯤꯛꯇ ꯃꯃꯥꯅ ꯄꯥꯔꯐꯦꯛ ꯑꯣꯏꯔꯕ, ꯃꯃꯥꯅ ꯍꯥꯏꯗꯤ ꯋꯥꯈꯜ ꯇꯥꯕ ꯑꯃ ꯑꯣꯏꯔꯒꯗꯤ, ꯍꯣꯏ, ꯍꯣꯏ꯫ ꯁꯨꯡꯁꯣꯏ ꯁꯣꯏꯗꯅ ꯃꯆꯥꯁꯦ ꯃꯇꯤꯛ ꯆꯥꯕ ꯃꯤ ꯑꯃ ꯁꯦꯝꯅꯕ ꯍꯣꯠꯅꯕꯗ ꯑꯣꯏꯕ ꯉꯝꯒꯅꯤ꯫ ꯑꯣꯏꯕ ꯉꯝꯒꯅꯦꯅ ꯑꯩꯉꯣꯟꯗ ꯆꯞ ꯆꯥꯅ ꯊꯥꯖꯕ ꯂꯩ꯫ ꯌꯥꯝ ꯅꯨꯡꯉꯥꯏꯖꯩ꯫ ꯑꯩꯈꯣꯏꯅ ꯃꯍꯥꯛꯅ MBBSꯁꯤ ꯇꯝꯕ ꯂꯣꯏꯔꯀꯥꯟꯗ ꯇꯁꯦꯡꯅ ꯒꯣꯚꯔꯟꯃꯦꯟꯠ ꯏꯝꯄ꯭ꯂꯣꯌꯤ ꯑꯃ ꯑꯣꯏꯔꯛꯑꯀꯥꯟꯗ ꯃꯤꯌꯥꯝꯒꯤ ꯁꯦꯕꯥ ꯃꯄꯨꯡ ꯐꯥꯅ ꯍꯦꯟꯅ ꯇꯧꯕ ꯉꯝꯕ ꯑꯗꯨꯒꯨꯝꯂꯕ ꯌꯥꯝꯅ ꯃꯇꯤꯛ ꯃꯊꯧꯅꯥ ꯃꯒꯨꯟ ꯂꯩꯔꯕ ꯗꯣꯛꯇꯔ ꯑꯃ ꯍꯦꯟꯅ ꯑꯣꯏꯕꯤꯔꯒꯗꯤ, ꯏꯃꯥꯒꯤ ꯑꯄꯥꯝꯕꯗꯨ ꯍꯦꯟꯅ ꯑꯃꯨꯛ ꯁꯨꯡꯁꯣꯏ ꯁꯣꯏꯗꯅ ꯌꯧꯕ ꯑꯣꯏꯒꯅꯤ ꯍꯥꯏꯅ ꯑꯩꯈꯣꯏ ꯊꯥꯖꯖꯩ꯫ ꯑꯗꯨꯅ ꯃꯗꯨꯃꯛ ꯑꯣꯏꯕ ꯑꯣꯏꯔꯁꯅꯨ ꯍꯥꯏꯅ ꯑꯩꯈꯣꯏ ꯑꯜꯂꯥꯒꯤ ꯑꯃꯗꯤ ꯏꯁꯣꯔꯒꯤ ꯃꯐꯝꯗ ꯑꯩꯈꯣꯏ ꯅꯤꯖꯔꯤ꯫ ꯂꯣꯏꯅꯅ ꯑꯩꯈꯣꯏꯒꯤ ꯕꯕꯥꯔꯣꯝꯗ ꯑꯃꯨꯛ ꯂꯥꯛꯆꯒꯦ꯫ ꯃꯥꯡꯗ ꯐꯝꯕꯤꯔꯤꯕ ꯑꯁꯤ ꯑꯩꯈꯣꯏꯒꯤ ꯕꯕꯥ, ꯍꯦꯛ ꯏꯅꯥꯎ ꯑꯐ꯭ꯔꯥꯁ ꯕꯕꯣꯏꯕꯨ ꯄꯣꯛꯆꯕ ꯑꯗꯨꯒꯨꯝꯕ ꯑꯩꯈꯣꯏꯒꯤ ꯏꯌꯥꯝꯕ, ꯃꯤꯡ ꯑꯣꯏꯅ ꯃꯨꯍꯝꯃꯗ ꯑꯕꯗꯨꯜ ꯔꯁꯤꯗ, ꯃꯤꯌꯥꯝꯅ ꯆꯥꯎꯕ ꯍꯥꯏꯅꯒ ꯈꯪꯅꯕ꯫ ꯑꯩꯈꯣꯏ ꯏꯌꯥꯝꯕꯗ ꯍꯪꯖꯅꯤꯡꯕꯁꯤ, ꯑꯩꯈꯣꯏꯒꯤ ꯏꯅꯥꯎ ꯑꯐ꯭ꯔꯥꯁ ꯕꯕꯣꯏꯅ ꯍꯟꯗꯛꯀꯤ ꯉꯁꯤ ꯑꯁꯨꯝꯂꯕ ꯅꯤꯠꯀꯤ ꯌꯥꯝꯅ ꯆꯥꯎꯅ ꯃꯥꯏ ꯄꯥꯛꯂꯛꯄ ꯑꯁꯦ, ꯃꯁꯤꯗ ꯀꯔꯤ ꯋꯥꯈꯜꯗ ꯀꯔꯤ ꯐꯥꯎꯕꯤ, ꯑꯗꯨꯒ ꯀꯔꯤ ꯏꯅꯥꯎꯁꯤꯗ ꯊꯝꯅꯤꯡꯕ ꯑꯃꯗꯤ ꯃꯤꯌꯥꯝꯗ ꯊꯝꯅꯤꯡꯕ ꯋꯥꯐꯝꯗꯨ ꯈꯔ ꯈꯖꯤꯛ ꯃꯤꯌꯥꯝꯒꯤ ꯃꯐꯝꯗ ꯄꯥꯎꯗꯝꯕꯤꯌꯨ ꯍꯥꯏꯅ ꯍꯥꯏꯖꯔꯤ꯫ ꯑꯍꯥꯟꯕꯗ ꯑꯩꯈꯣꯏ ꯄꯨꯝꯅꯃꯛꯄꯨ ꯁꯦꯝꯕꯤꯔꯤꯕ ꯃꯄꯨꯕꯨ ꯍꯥꯏꯉꯥꯏ ꯂꯩꯇꯅ ꯏꯆꯥꯅ ꯑꯁꯤꯒꯨꯝꯕ ꯃꯅꯤꯄꯨꯔꯒꯤ NTAꯅ ꯂꯧꯕ ꯑꯦꯛꯖꯥꯝꯗ ꯃꯥꯏ ꯄꯥꯛꯂꯛꯄꯁꯤꯗ ꯑꯗꯨꯛꯀꯤ ꯃꯇꯤꯛ ꯊꯥꯒꯠꯄ ꯐꯣꯡꯗꯣꯛꯄꯒ ꯂꯣꯏꯅꯅ ꯍꯔꯥꯎꯕ ꯐꯣꯡꯗꯣꯛꯆꯔꯤ꯫ ꯁꯦꯡꯅ ꯍꯥꯏꯔꯀꯥꯟꯗ ꯑꯩꯈꯣꯏꯒꯤ ꯑꯄꯥꯝꯕꯗꯤ ꯑꯩꯈꯣꯏꯒꯤ ꯃꯅꯤꯄꯨꯔꯒꯤ ꯂꯩꯇ, ꯍꯥꯏꯗꯤ ꯃꯅꯤꯄꯨꯔꯁꯤ ꯇꯁꯦꯡꯅ ꯍꯥꯏꯔꯀꯥꯟꯗ ꯌꯥꯝ ꯁꯣꯠꯊꯅ ꯂꯩꯕ ꯑꯗꯨꯒꯨꯝꯕ ꯁ꯭ꯇꯦꯠ ꯑꯃꯅꯤ꯫ ꯃꯁꯤꯗ ꯃꯤꯊꯣꯏ ꯃꯤꯍꯦꯟꯕ ꯑꯣꯏꯔꯒ ꯃꯅꯤꯄꯨꯔꯒꯤ ꯀꯩꯒꯨꯝꯕ ꯈꯔꯗꯤ ꯀꯟꯇ꯭ꯔꯤꯕ꯭ꯌꯨꯁꯟ ꯇꯧꯍꯟꯕꯒꯤ ꯑꯄꯥꯝꯕ ꯂꯩꯕꯗꯨꯅꯤ ꯑꯩꯒꯤ ꯊꯃꯣꯏꯗ ꯂꯩꯖꯕꯁꯦ, ꯑꯇꯩ ꯊꯣꯏꯗꯣꯛꯄ ꯂꯩꯇꯦ꯫ ꯑꯗꯨꯒ ꯂꯣꯏꯅꯅ ꯁꯣꯠꯊꯅ ꯂꯩꯔꯤꯕ ꯑꯩꯈꯣꯏꯒꯤ ꯀꯝꯃꯨꯅꯤꯇꯤꯁꯤꯕꯨꯁꯨ ꯑꯋꯥꯡꯕ ꯊꯥꯛꯇ ꯄꯨꯈꯠꯄꯤꯔꯝꯕ ꯍꯥꯏꯕ ꯑꯗꯨ ꯈꯛꯇꯅꯤ ꯑꯩꯒꯤ ꯑꯁꯥꯗꯤ꯫ ꯑꯗꯣ ꯑꯩꯈꯣꯏꯒꯤ ꯏꯅꯥꯎꯁꯤꯅ ꯃꯥꯏ ꯄꯥꯛꯂꯛꯄꯁꯦ, ꯃꯁꯤꯗ ꯑꯩꯈꯣꯏꯒꯤ ꯏꯃꯥ ꯑꯃꯗꯤ ꯕꯕꯥꯅ ꯀꯗꯥꯏꯗ ꯀꯔꯤ ꯁꯣꯏꯈꯤꯒꯗꯒꯦ, ꯑꯗꯨꯒ ꯃꯁꯤ ꯃꯇꯧ ꯀꯔꯝꯅ ꯃꯥꯏ ꯄꯥꯛꯅꯅꯕ ꯑꯩꯒꯤ ꯍꯥꯏꯔꯤꯕ ꯏꯆꯥꯅꯨꯄꯥꯁꯤꯗ ꯀꯔꯝ ꯀꯔꯝꯕ ꯒꯥꯏꯗꯦꯟꯁ, ꯌꯥꯝꯅ ꯃꯔꯨ ꯑꯣꯏꯕ ꯄꯣꯏꯟꯠ ꯑꯃ ꯑꯅꯤꯗꯪ ꯈꯛꯇꯪ ꯊꯝꯕꯤꯌꯨꯅꯦ꯫ ꯀꯔꯤ ꯀꯔꯤ ꯒꯥꯏꯗ ꯇꯧꯕꯤꯈꯤꯕꯅꯣ ꯍꯥꯏꯕꯗꯣ, ꯃꯄꯥ ꯑꯃ ꯑꯣꯏꯅ ꯑꯗꯨꯒ ꯏꯃꯥ ꯑꯃ ꯑꯣꯏꯅ ꯍꯥꯏꯔꯤꯕ ꯑꯦꯛꯖꯥꯝꯁꯤ ꯃꯥꯏ ꯄꯥꯛꯄ ꯉꯝꯅꯅꯕ ꯍꯥꯏꯕ ꯇꯥꯔꯦ꯫ ꯃꯁꯤ ꯑꯩꯈꯣꯏꯅ ꯁꯦꯡꯅ ꯍꯥꯏꯔꯀꯥꯟꯗ ꯑꯉꯥꯡ ꯍꯥꯏꯕꯁꯤ ꯂꯣꯏꯅꯃꯛ ꯍꯩꯇꯅ ꯈꯪꯗꯅ ꯂꯣꯏꯅꯃꯛ ꯂꯥꯛꯄꯅꯤ, ꯑꯗꯨꯕꯨ ꯒꯥꯏꯗ ꯈꯔꯗꯤ ꯗꯔꯀꯥꯔ ꯂꯩ꯫ ꯒꯥꯏꯗꯁꯤꯡꯗꯨ ꯑꯩꯈꯣꯏꯅ ꯃꯇꯝ ꯃꯇꯝꯗꯨꯒꯤ ꯆꯥꯅ ꯆꯥꯅꯕ, ꯃꯇꯝ ꯃꯇꯝꯗꯨꯒꯤ ꯊꯥꯛ ꯊꯥꯛꯇꯨꯒꯤ ꯆꯥꯅ ꯆꯥꯅꯕꯗꯨ ꯒꯥꯏꯗꯇꯨ ꯄꯤꯕꯤꯔꯒ ꯑꯗꯨꯝ ꯆꯠꯄ꯫ ꯑꯗꯨꯒ ꯆꯨꯝꯅ ꯁꯦꯡꯅ ꯃꯃꯥ ꯃꯄꯥ ꯍꯥꯏꯕꯁꯤ ꯂꯣꯏꯅꯃꯛ ꯗꯔꯀꯥꯔꯅꯤ, ꯇꯧꯕꯇꯕꯨ ꯃꯁꯥꯁꯨ ꯌꯥꯝꯅ ꯗꯔꯀꯥꯔ ꯂꯩꯕ, ꯑꯉꯥꯡꯗꯨꯒꯤꯁꯨ ꯗꯔꯀꯥꯔ ꯂꯩꯕ꯫ ꯑꯗꯨ ꯄꯨꯝꯅꯃꯛꯁꯤ ꯃꯃꯥꯒ ꯃꯄꯥ ꯂꯣꯏꯅꯅ ꯑꯉꯥꯡꯗꯨꯒ ꯆꯨꯁꯤꯟꯅꯔꯀꯥꯟꯗꯗ ꯃꯁꯤ ꯑꯐꯕ ꯃꯤ ꯑꯃ ꯑꯣꯏ ꯍꯥꯏꯕꯗꯨ ꯑꯩ ꯋꯥꯐꯝꯗꯒꯤ ꯍꯥꯏꯖꯒꯦ꯫ ꯑꯣ, ꯌꯥꯝ ꯅꯨꯡꯉꯥꯏꯖꯩ꯫ ꯑꯁꯨꯝꯅ ꯏꯃꯥ ꯏꯄꯥꯅ ꯍꯥꯏꯕ ꯏꯟꯕ ꯏꯆꯥ ꯑꯃꯈꯛ ꯑꯣꯏꯕꯇ ꯅꯠꯇꯅ, ꯃꯍꯥꯛꯀꯤ ꯋꯥꯈꯜꯂꯣꯟꯗ ꯅꯨꯡꯒꯤ ꯄꯤꯛꯂꯤꯉꯩꯗꯒꯤ ꯑꯩꯈꯣꯏꯒꯤ ꯗꯣꯛꯇꯔ ꯍꯥꯏꯕꯁꯤ ꯑꯣꯏꯒꯦ ꯍꯥꯏꯕ ꯃꯥꯒꯤ ꯑꯄꯥꯝꯕꯒ ꯂꯣꯏꯅꯅ ꯉꯁꯤ ꯐꯥꯎꯕꯗ ꯑꯩꯈꯣꯏꯒꯤ ꯌꯥꯝꯅ ꯅꯨꯡꯁꯤꯅ, ꯌꯥꯝꯅ ꯄꯥꯝꯃꯨꯅ ꯏꯃꯥ ꯏꯆꯥꯒꯤ ꯃꯔꯛꯇ ꯂꯥꯛꯄ ꯑꯗꯨꯒꯨꯝꯕ ꯔꯤꯂꯦꯁꯟ, ꯑꯗꯨꯒ ꯏꯃꯥ ꯏꯄꯥꯅ ꯍꯥꯏꯕ ꯏꯟꯕ, ꯑꯗꯨꯒ ꯑꯣꯖꯥ ꯒꯨꯔꯨꯁꯤꯡꯅ ꯃꯇꯝ ꯄꯨꯝꯅꯃꯛꯇ ꯍꯥꯏꯕ ꯇꯥꯛꯄꯤꯕ ꯑꯗꯨꯒꯨꯝꯕ ꯋꯥꯐꯝꯁꯤꯡꯕꯨ ꯏꯟꯕꯤꯕ꯫ ꯑꯗꯨꯅ ꯉꯁꯤ ꯑꯁꯤ ꯑꯁꯤꯒꯨꯝꯂꯕ ꯌꯥꯝꯅ ꯃꯔꯨ ꯑꯣꯏꯕ ꯑꯣꯜ ꯏꯟꯗꯤꯌꯥꯒꯤ ꯑꯣꯏꯅ ꯑꯁꯨꯝꯕ ꯅꯤꯠ ꯂꯧꯕ MBBS exam ꯑꯁꯤꯗ ꯃꯥꯏ ꯄꯥꯛꯄ ꯉꯝꯃꯛꯄꯅꯤ ꯍꯥꯏꯅ ꯑꯩꯈꯣꯏꯒꯤ ꯃꯄꯨ ꯑꯜꯂꯥꯅ ꯑꯃꯗꯤ ꯏꯁꯣꯔꯅ ꯊꯧꯖꯥꯟꯕꯤꯕꯗꯒꯤꯅꯤ ꯍꯥꯏꯕ ꯋꯥꯐꯝ ꯑꯁꯤ ꯑꯩ ꯊꯝꯖꯕꯗ ꯍꯥꯏꯃꯟꯕ ꯊꯣꯛꯂꯣꯏ ꯍꯥꯏꯅ ꯑꯩ ꯂꯧꯖꯩ꯫ Thank you, ꯌꯥꯝ ꯅꯨꯡꯉꯥꯏꯖꯔꯦ꯫ ꯑꯗꯨꯅ ꯑꯩꯈꯣꯏꯒꯤ ꯏꯅꯥꯎ ꯑꯁꯤ ꯎꯅꯖꯔꯒ ꯉꯁꯤꯒꯤ ꯑꯁꯨꯝꯂꯕ 2025 ꯅꯤꯠꯀꯤ ꯑꯩꯈꯣꯏꯒꯤ MBBS ꯇꯝꯅꯅꯕꯒꯤ ꯑꯁꯨꯝꯂꯕ ꯌꯥꯝꯅ ꯆꯥꯎꯔꯕ ꯑꯣꯜ ꯏꯟꯗꯤꯌꯥꯒꯤ ꯑꯣꯏꯅ ꯌꯥꯝꯅ ꯃꯤꯀꯣꯛ ꯃꯤꯊꯣꯏ ꯃꯤꯍꯦꯟꯕ ꯑꯗꯨꯝꯂꯕ ꯌꯥꯝꯅ ꯃꯆꯪ ꯂꯩꯕ ꯈꯛꯇꯪ ꯈꯟꯕ ꯃꯅꯨꯡ ꯑꯁꯤꯗ ꯑꯩꯈꯣꯏꯒꯤ ꯃꯅꯤꯄꯨꯔ ꯏꯃꯥ ꯀꯪꯂꯩꯄꯥꯛ ꯑꯁꯤꯒꯤ ꯃꯊꯛꯇ ꯄꯣꯛꯆꯕ ꯆꯥꯎꯖꯕ ꯍꯤꯡꯖꯕ ꯑꯩꯈꯣꯏꯒꯤ ꯏꯅꯥꯎ ꯉꯁꯤ ꯇꯣꯝꯊꯤꯟ ꯑꯣꯏꯅ ꯉꯥꯟꯕꯤꯔꯤꯕ ꯃꯤꯡ ꯑꯣꯏꯅ ꯍꯪꯒꯠꯆꯔꯕꯗ ꯑꯃꯨꯛꯁꯨ ꯍꯟꯅ ꯑꯩꯈꯣꯏꯒꯤ ꯏꯅꯥꯎ ꯑꯐ꯭ꯔꯥꯁ ꯕꯥꯕꯣꯏ, ꯑꯩꯈꯣꯏꯒꯤ ꯁꯣꯠꯊꯔꯕ ꯃꯩꯇꯩ ꯄꯥꯉꯜ ꯏꯆꯤꯟ ꯏꯅꯥꯎꯁꯤꯡꯒꯤ ꯃꯔꯛꯇꯅ ꯈ꯭ꯋꯥꯏꯗꯒꯤ ꯇꯣꯞꯄꯔꯗ ꯂꯩꯔꯤꯕ, ꯑꯗꯨꯒ ꯑꯣꯜ ꯃꯅꯤꯄꯨꯔꯒꯤ ꯑꯣꯏꯅꯁꯨ ꯌꯦꯡꯉꯛꯄ ꯃꯇꯝꯗ ꯁꯨꯡꯁꯣꯏ ꯁꯣꯏꯗꯅ 1 ꯇꯨ 5 ꯐꯥꯎꯒꯤ ꯃꯅꯨꯡꯗꯗꯤ ꯆꯟꯒꯅꯤ ꯍꯥꯏꯅ ꯃꯤꯌꯥꯝꯅ ꯌꯥꯝ ꯆꯥꯎꯅ ꯊꯥꯖꯅ ꯄꯥꯅꯔꯤꯕ ꯑꯩꯈꯣꯏꯒꯤ ꯏꯅꯥꯎꯅ ꯉꯁꯤ ꯑꯁꯤꯒꯨꯝꯂꯕ ꯗꯣꯛꯇꯔ ꯑꯁꯤ ꯇꯝꯕ ꯐꯪꯕꯤꯔꯀꯥꯟꯗ, ꯑꯗꯨꯒ ꯂꯣꯏꯁꯤꯜꯂꯀꯥꯟꯗꯁꯨ ꯍꯦꯟꯅ ꯍꯦꯟꯅ ꯑꯩꯈꯣꯏꯒꯤ ꯂꯩꯇ ꯂꯥꯏꯔꯕ ꯀꯌꯥ ꯑꯃꯗꯤ ꯃꯅꯤꯄꯨꯔ ꯏꯃꯥ ꯂꯩꯄꯥꯛꯀꯤꯗꯃꯛꯇ ꯑꯋꯥ ꯑꯅꯥ ꯇꯥꯔꯕ ꯑꯁꯣꯏ ꯑꯉꯥꯝ ꯇꯥꯔ ꯂꯩꯔꯤꯕ ꯄꯨꯝꯅꯃꯛꯁꯤꯡꯕꯨ ꯃꯇꯦꯡ ꯄꯥꯡꯕꯤꯕ ꯉꯝꯕ ꯑꯃꯗꯤ ꯃꯅꯤꯄꯨꯔ ꯏꯃꯥꯒꯤ ꯃꯤꯡꯆꯠ ꯄꯨꯔꯛꯄ ꯉꯝꯕ ꯑꯗꯨꯒꯨꯝꯂꯕ ꯃꯁꯛ ꯅꯥꯏꯕ ꯗꯣꯛꯇꯔ ꯑꯃ ꯑꯣꯏꯕꯤꯌꯨ ꯍꯥꯏꯗꯅ ꯑꯩꯈꯣꯏꯒꯤ ꯁꯤꯟꯖ ꯂꯥꯡꯖꯔꯤꯕ ꯑꯩꯈꯣꯏꯒꯤ ꯂꯦꯡꯕꯤꯔꯛꯂꯤꯕ ꯉꯁꯤ ꯑꯩꯈꯣꯏꯒꯤ ꯂꯤꯂꯣꯡ ꯕꯨꯂꯦꯇꯤꯟꯒꯤ ꯃꯥꯏꯀꯩꯗꯒꯤ ꯏꯅꯥꯎꯗ ꯍꯥꯏꯅꯤꯡꯉꯥꯏ ꯂꯩꯇꯅ ꯊꯃꯣꯏ ꯄꯦꯟꯅ ꯊꯥꯒꯠꯆꯕ ꯑꯃꯗꯤ ꯇꯔꯥꯝꯅ ꯑꯣꯛꯁꯤꯟꯖꯕꯒ ꯂꯣꯏꯅꯅ ꯑꯩꯈꯣꯏꯅ ꯃꯇꯥꯡ ꯑꯁꯤꯗ ꯉꯁꯤ ꯏꯅꯥꯎꯕꯨ ꯑꯐꯕꯇ ꯑꯣꯏꯕꯤꯌꯨ, ꯅꯥꯗ ꯌꯦꯛꯇꯕ, ꯄꯨꯟꯁꯤ ꯁꯥꯡꯅ ꯅꯨꯡꯁꯥꯡꯅ ꯂꯩꯕ, ꯇꯤꯟꯖꯪ ꯀꯥꯏꯖꯪꯗꯅ ꯁꯃꯥꯖꯒꯤ ꯑꯗꯨꯝꯂꯕ ꯑꯐꯕ ꯑꯗꯨꯝꯕ ꯃꯤꯁꯛ ꯑꯃ ꯑꯣꯏꯕꯤꯌꯨ ꯍꯥꯏꯕ ꯋꯤꯁ ꯑꯁꯤ ꯄꯤꯖꯔꯒ, ꯃꯇꯥꯡ ꯑꯁꯤꯗ ꯑꯩꯈꯣꯏꯒꯤ ꯏꯅꯥꯎꯗꯒꯤ ꯀꯥꯏꯅꯅꯕ ꯌꯥꯊꯪ ꯑꯃꯗꯤ ꯃꯤꯌꯥꯝ ꯄꯨꯝꯅꯃꯛꯇꯒꯤ ꯀꯥꯏꯅꯅꯕ ꯌꯥꯊꯪ ꯅꯤꯖꯔꯤ꯫ Thank you.